मुस्तहब अमल है, कर लेंगे तो ठीक, और वरना कोई बात नहीं। ꯃꯨꯁꯇꯍꯕ ꯑꯃꯜꯅꯤ, ꯇꯧꯔꯒꯅ ꯐꯩ, ꯇꯧꯗ꯭ꯔꯒꯅ ꯀꯩꯁꯨ ꯀꯥꯏꯕ ꯂꯩꯇꯦ꯫ ꯁꯤꯅꯦꯕ ꯑꯩꯈꯣꯏꯅ ꯖꯤꯀꯔꯒꯤ ꯑꯃꯜꯗ ꯌꯥꯡꯊꯣꯛꯏꯕꯁꯤ꯫ ꯑꯗꯨ ꯀꯔꯤ ꯍꯥꯏꯔꯤ? अगर जिक्र नहीं कर लेंगे तो सजा भी मिलेगी। जी हाँ, कुरान अजीम शान में फरमाया, ومن يعرض عن ذكر ربه يسلكه عذابا صعدا। ꯄꯥꯔꯥ 29, ꯁꯨꯔꯥ ꯖꯤꯟ, ꯑꯥꯌꯥꯠ 17ꯇ ꯐꯣꯡꯗꯣꯛꯏ꯫ ꯑꯥꯌꯥꯠ 17ꯇ ꯐꯣꯡꯗꯣꯛꯏ, ꯑꯜꯂꯥꯍꯒꯤ ꯖꯤꯀꯔꯗꯒꯤ ꯂꯥꯞꯊꯣꯛꯅ ꯂꯩꯔꯤꯕ, ꯑꯜꯂꯥꯍꯒꯤ ꯖꯤꯀꯔ ꯇꯧꯗ꯭ꯔꯤꯕ ꯍꯥꯏꯕ ꯇꯥꯔꯦ, ꯑꯗꯨꯒꯤꯗꯨ عذابا صعدا, ꯗꯟꯗꯤ ꯐꯪꯒꯅꯤ, ꯏꯄꯥ ꯏꯄꯨ ꯏꯆꯤꯜ ꯏꯅꯥꯎꯁꯤꯡ, ꯗꯟꯗꯤ ꯐꯪꯒꯅꯤ꯫ गुनाहगार बंदा के आंसुओं को जब फरिश्ते अर्श पर ले जाते हैं, उस गुनाहगार बंदे के आंसुओं को हीरे और मोतियों का भाव लगाकर ले जाते हैं। सुभान अल्लाह। ꯀꯌꯥ ꯐꯖꯈ꯭ꯔꯕ ꯋꯥꯐꯝꯅꯣ! ꯃꯁꯤ ꯀꯗꯥꯏꯗ ꯏꯕꯅꯣ ꯍꯥꯏꯕ ꯃꯇꯝꯗ, ꯖꯨꯜꯐꯨꯀꯥꯔ, ꯄꯥꯀꯤꯁꯇꯥꯟꯒꯤ ꯍꯖꯔꯠ ꯃꯧꯂꯥꯅꯥ ꯖꯨꯜꯐꯨꯀꯥꯔꯅ ꯏꯕ ꯑꯗꯨꯒꯨꯝꯕ ꯋꯥꯐꯝ ꯑꯃꯅꯤ꯫ ꯌꯥꯝꯅ ꯅꯨꯡꯁꯤꯕꯗꯒꯤ ꯑꯩꯅ ꯃꯁꯤꯒꯤꯁꯤ ꯄꯨꯝꯅꯃꯛꯀꯤ ꯃꯥꯡꯗ ꯑꯃꯨꯛꯀ ꯊꯝꯕꯅꯤ꯫ ꯋꯥꯐꯝ ꯑꯃꯒ, दो कतरे मेरे लिए महबूब है, एक शहीद के जिस्म से निकलने वाला कतरा और एक गुनाहगार बंदे की आंख से निकलने वाला वो आंसुओं का कतरा। यहाँ हदीस पाक का शारिहीन ने एक अजीब नुक्ता लिखा, वो फरमाते हैं, अंदाजा करो, गुनाहगार बंदे के आंसू की कितनी कीमत बढ़ाई कि शहीद के खून के कतरे के साथ उसको इकट्ठा कर दिया। अल्लाह अकबर। तो परवरदिगार खुश होते हैं जब कोई बंदा गुनाह से तौबा कर ले, پرہیزگاری کی زندگی گزارنے کا عہد اور ارادہ کرتا ہے، وہ بڑے مہربان آقا ہے۔ اس لیے فرماتے ہیں، اے میرے بندے، اگر تیرے گناہ آسمان کی ستاروں کے برابر بھی ہے، اور اگر تیرے گناہ دنیا کی ریت کی ذرات کی برابر ہے، اور اگر تیرے ساری دنیا کے درخت کے پتوں کے برابر ہے، اور اگر تیرے گناہ ساری دنیا کے سمندر کے پانی کے بقدر ہے، تیرے گناہ، بندے کے گناہ پھر بھی گنو، پھر بھی گنو، میری رحمت بہت زیادہ ہے۔ ꯀꯌꯥ ꯐꯖꯈ꯭ꯔꯕ ꯋꯥꯐꯝꯅꯣ ꯌꯦꯡꯉꯣ, ꯕꯟꯗꯥ, ꯅꯪꯒꯤ ꯒꯨꯅꯥꯗꯣ ꯗꯨꯅꯤꯌꯥꯗ ꯂꯩꯔꯤꯕ ꯏꯁꯤꯡ ꯃꯔꯤꯛ ꯃꯔꯤꯛ ꯁꯨꯒꯨꯝ ꯍꯥꯏꯅ ꯌꯥꯝꯕ ꯑꯣꯏꯁꯅꯨ, ꯅꯪꯒꯤ ꯒꯨꯅꯥꯗꯣ ꯎꯄꯥꯝꯕꯤ ꯃꯁꯤꯡ ꯑꯁꯨꯃꯥꯏꯅ ꯌꯥꯝꯕ ꯑꯣꯏꯁꯅꯨ, ꯅꯪꯒꯤ ꯒꯨꯅꯥꯗꯣ ꯑꯗꯨꯛ ꯌꯥꯝꯕ ꯑꯣꯏꯁꯅꯨ, ꯑꯗꯨꯛ ꯌꯥꯝꯕ ꯑꯣꯏꯁꯅꯨ, ꯑꯗꯨꯗꯒꯤꯁꯨ ꯑꯜꯂꯥꯍ ꯑꯩꯒꯤ ꯔꯍꯃꯠꯅ ꯍꯦꯟꯅ ꯄꯥꯛ ꯆꯥꯎꯏ ꯁꯤꯅꯤꯅꯦ ꯍꯥꯏꯔꯤꯁꯤ, ꯏꯄꯥ ꯏꯄꯨ ꯏꯆꯤꯟ ꯏꯅꯥꯎꯁꯤꯡ꯫ ꯑꯜꯂꯥꯍ ꯑꯩꯒꯤ ꯔꯍꯃꯠꯅ ꯍꯦꯟꯅ ꯄꯥꯛ ꯆꯥꯎꯏ꯫ ꯑꯜꯂꯥꯍꯨ ꯑꯛꯕꯔ, ꯑꯜꯂꯥꯍꯨ ꯑꯛꯕꯔ꯫ میرے بندے کے گناہ، میرے بندے کے گناہ پھر بھی تھوڑے ہیں، پھر بھی تھوڑے ہیں، میری رحمت بہت زیادہ ہے۔ تو اگر توبہ کر لے گا، اگر توبہ کرے گا، میں تیری توبہ کو قبول کروں گا۔ سبحان اللہ۔ میں تیری توبہ کو قبول کروں گا۔ اگر تو نے توبہ کی، پھر توڑ بیٹھا، پھر توبہ کی، پھر توڑ بیٹھا، پھر توبہ کی، پھر توڑ بیٹھا۔ اگر 100 بار توبہ شکستی باز آ، تو نے اگر 100 دفعہ توبہ کی اور 100 دفعہ، 100 مرتبہ توڑ بیٹھا، تو میرا در اب بھی، میرا دروازہ اب بھی کھلا ہے، تو اب بھی توبہ کر لے، میں تیری توبہ کو قبول کر لوں گا۔ سبحان اللہ۔ ꯇꯣꯕꯥꯁꯦ 100ꯔꯛ ꯇꯧꯕ, ꯇꯣꯕꯥꯁꯦ 100ꯔꯛ ꯇꯧꯔꯒ 100ꯔꯛ ꯊꯨꯒꯥꯏꯕ꯫ ꯑꯗꯨꯒꯤ ꯃꯇꯝꯗꯁꯨ ꯑꯜꯂꯥꯍꯅ ꯕꯟꯗꯥꯗ ꯀꯌꯥꯝ ꯅꯨꯡꯁꯤꯕꯒꯦ ꯍꯥꯏꯕ ꯃꯇꯝꯗ, ꯑꯗꯨꯒꯤ ꯃꯇꯝ ꯑꯗꯨꯗꯁꯨ ꯑꯜꯂꯥꯍ ꯑꯩꯅ ꯇꯣꯕꯥꯒꯤ ꯊꯣꯡ ꯍꯥꯡꯗꯣꯛꯏ, ꯅꯪ ꯇꯣꯕꯥ ꯇꯧ, ꯅꯪꯒꯤ ꯒꯨꯅꯥ ꯀꯣꯛꯀꯅꯤ ꯍꯥꯏꯔꯤ, ꯏꯄꯥ ꯏꯄꯨ ꯏꯆꯤꯟ ꯏꯅꯥꯎꯁꯤꯡ꯫ ꯒꯨꯅꯥꯍ ꯀꯣꯛꯀꯅꯤ ꯍꯥꯏꯔꯤ꯫ ꯑꯜꯂꯥꯍ ꯋꯥꯍꯗꯍꯨ ꯂꯥ ꯁꯔꯤꯛ ꯃꯄꯨ ꯃꯍꯥꯛꯅ ꯑꯩꯈꯣꯏ ꯈꯨꯗꯤꯡꯃꯛꯀꯤ ꯏꯊꯛꯇ ꯂꯩꯕ ꯒꯨꯅꯥꯍ ꯈꯨꯗꯤꯡꯃꯛ ꯗꯔꯒꯨꯖꯔ ꯃꯥꯐ ꯇꯧꯕꯤꯕ ꯑꯣꯏꯁꯅꯨ, ꯗꯔꯒꯨꯖꯔ ꯃꯥꯐ ꯇꯧꯕꯤꯕ ꯑꯣꯏꯁꯅꯨ꯫ ꯍꯖꯔꯠ ꯑꯂꯤ ꯀꯔꯃꯜꯂꯥꯍꯨ ꯋꯖꯍꯨꯅ ꯅꯣꯡꯃ ꯃꯁꯖꯤꯗ ꯅꯕꯋꯤꯗ ꯅꯃꯥꯖ ꯑꯗꯥ ꯇꯧꯔꯨꯔꯒ ꯃꯌꯨꯝꯗ ꯍꯟꯖꯜꯂꯛꯄꯗ ꯑꯉꯟꯕ ꯃꯇꯝꯅꯤ, ꯐꯖꯔꯒꯤ ꯃꯇꯝꯅꯤ꯫ ꯐꯥꯇꯤꯃꯇꯨ ꯖꯍꯔꯥ ꯔꯖꯤꯌꯜꯂꯥꯍꯨ ꯇꯥꯂꯥ ꯑꯟꯍꯥ ꯀꯞꯂꯒ ꯂꯩꯔꯝꯃꯤ꯫ ꯀꯞꯅ ꯀꯞꯅ ꯖꯒ꯭ꯔꯤ ꯇꯛꯂꯝꯃꯤ꯫ ꯂꯣꯏꯅꯅ ꯐꯤ ꯁꯨꯗꯣꯛꯑꯒ ꯅꯥꯀꯜ ꯑꯃꯗ ꯌꯥꯟꯕꯁꯨ ꯎꯏ꯫ ꯏꯁꯤꯡ ꯂꯨꯝꯃꯒ ꯅꯥꯀꯜ ꯑꯃꯗ ꯊꯝꯕꯁꯨ ꯎꯏ꯫ ꯆꯥꯛ ꯊꯣꯡꯂꯒ ꯅꯥꯀꯜ ꯑꯃꯗ ꯊꯝꯕꯁꯨ ꯎꯏ꯫ ꯐꯥꯇꯤꯃꯥ ꯀꯞꯂꯤ, ꯐꯥꯇꯤꯃꯥ ꯀꯞꯂꯤ꯫ ꯍꯖꯔꯠ ꯑꯂꯤ ꯂꯦꯞꯂꯒ ꯃꯥꯒꯤ ꯃꯇꯧꯗꯨ ꯃꯨꯟꯅ ꯌꯦꯡꯉꯤ꯫ ꯐꯥꯇꯤꯃꯥꯕꯨ ꯅꯤꯀꯥꯍ ꯁꯣꯜꯂꯒ ꯌꯨꯝ ꯄꯥꯟꯅꯔꯛꯄ ꯅꯨꯃꯤꯠ ꯑꯗꯨ ꯐꯥꯎꯕꯗ, ꯅꯨꯃꯤꯠꯇꯨꯗ ꯇꯧꯔꯤꯕ ꯐꯥꯇꯤꯃꯥꯒꯤ ꯍꯥꯂꯥꯠ ꯑꯗꯨꯒꯨꯝꯕ ꯑꯃ ꯃꯃꯥꯡꯒꯤ ꯖꯤꯟꯗꯒꯤꯗ, ꯃꯃꯥꯡꯒꯤ ꯄꯨꯟꯁꯤꯗ ꯍꯖꯔꯠ ꯑꯂꯤꯅ ꯊꯦꯡꯅꯈꯤꯗ꯭ꯔꯤ꯫ ꯐꯥꯇꯤꯃꯥꯅ ꯀꯞꯂ ꯀꯞꯂꯒ ꯖꯒ꯭ꯔꯤ ꯇꯛꯄ ꯍꯪꯉꯤ꯫ ꯑꯂꯤꯅ, "ꯐꯥꯇꯤꯃꯥ, ꯀꯔꯤꯒꯤꯅꯣ ꯅꯪꯅ ꯀꯞꯂꯒ ꯖꯒ꯭ꯔꯤ ꯇꯛꯏꯕꯁꯤ ꯀꯔꯤꯒꯤꯅꯣ? ꯅꯪ ꯀꯞꯂꯤꯕ ꯀꯔꯤꯒꯤꯅꯣ ꯐꯥꯇꯤꯃꯥ? ꯀꯞꯂꯤꯕ ꯀꯔꯤꯒꯤꯅꯣ ꯐꯥꯇꯤꯃꯥ?" ꯍꯪꯉꯤ꯫ ꯐꯥꯇꯤꯃꯥ ꯐꯤ ꯁꯨꯗꯣꯛꯑꯒ, ꯑꯌꯨꯛ ꯑꯉꯟꯕ ꯑꯏꯪꯕꯒꯤ ꯃꯇꯝꯁꯨ ꯑꯣꯏꯕ, ꯐꯤ ꯁꯨꯗꯣꯛꯑꯒ ꯐꯧꯗꯣꯛꯏꯕꯁꯤꯅ ꯃꯔꯝ ꯀꯔꯤꯒꯤꯅꯣ? ꯏꯁꯤꯡ ꯂꯨꯝꯃꯒ ꯅꯥꯀꯜ ꯑꯃꯗ ꯊꯝꯃꯤꯕꯁꯤꯅ ꯃꯔꯝ ꯀꯔꯤꯒꯤꯅꯣ? ꯆꯥꯛ ꯊꯣꯡꯗꯣꯛꯑꯒ ꯅꯥꯀꯜ ꯑꯃꯗ ꯊꯝꯃꯤꯕꯁꯤꯅ ꯃꯔꯝ ꯀꯔꯤꯒꯤꯅꯣ? ꯃꯥꯒꯤ ꯃꯄꯨꯔꯣꯏꯕ ꯑꯂꯤꯅ ꯍꯪꯂꯛꯄ ꯃꯇꯝꯗ ꯐꯥꯇꯤꯃꯥ ꯀꯞꯄꯗꯨꯗ ꯃꯁꯨꯡ ꯂꯥꯡ ꯑꯣꯏ, ꯀꯞꯄꯗꯨꯗ ꯃꯁꯨꯡ ꯂꯥꯡ ꯑꯣꯏ, ꯄꯥꯎꯈꯨꯝ ꯄꯤꯗꯦ꯫ ꯑꯂꯤꯅ ꯇꯠꯇꯅ, "ꯄꯥꯎꯈꯨꯝ ꯄꯤꯌꯨ, ꯖꯋꯥꯕ ꯄꯤꯌꯨ꯫ ꯐꯥꯇꯤꯃꯥ, ꯅꯪ ꯀꯔꯤꯒꯤꯅꯣ ꯀꯞꯂꯤꯕꯁꯤꯕꯨ ꯐꯥꯇꯤꯃꯥ? ꯖꯋꯥꯕ ꯄꯤꯌꯨ" ꯍꯥꯏꯅ ꯇꯠꯇꯅ ꯍꯪꯂꯛꯄ ꯃꯇꯝꯗꯨꯗ ꯐꯥꯇꯤꯃꯥ ꯍꯥꯏꯗꯕ ꯌꯥꯗꯗꯨꯅ ꯍꯥꯏꯗꯣꯔꯛꯏ, "ꯅꯨꯡꯁꯤꯕ ꯑꯂꯤ, ꯅꯨꯡꯁꯤꯕ ꯑꯂꯤ, ꯉꯁꯤꯒꯤ ꯍꯧꯈꯤꯕ ꯑꯍꯤꯡꯗ ꯑꯩꯅ ꯃꯪ ꯑꯃ ꯃꯪꯉꯤ꯫ ꯃꯪ ꯑꯗꯨꯗ ꯑꯩꯒꯤ ꯕꯕꯥ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝ ꯎꯔꯨꯏꯅꯦ ꯑꯂꯤ꯫ ꯑꯩꯒꯤ ꯕꯕꯥꯅ ꯄꯣꯠ ꯑꯃ ꯌꯥꯝꯅ ꯀꯟꯅ ꯊꯤꯕꯒꯨꯝ ꯇꯧꯏ꯫ ꯐꯪꯂꯛꯇꯕ ꯃꯇꯝꯗꯨꯗ ꯐꯥꯇꯤꯃꯥ ꯑꯩꯅ ꯑꯩꯒꯤ ꯕꯕꯥꯗ ꯍꯪꯉꯤ, "ꯏꯄꯥ ꯏꯕꯨꯡꯉꯣ ꯅꯨꯡꯁꯤꯕ, ꯅꯪꯅ ꯊꯤꯔꯤꯕ ꯄꯣꯠꯇꯨꯕꯨ ꯀꯔꯤꯅꯣ? ꯅꯪꯅ ꯊꯤꯔꯤꯕ ꯄꯣꯠꯇꯨꯕꯨ ꯀꯔꯤꯅꯣ?" ꯍꯥꯏꯅ ꯑꯩꯅ ꯑꯩꯒꯤ ꯏꯄꯥꯗ ꯍꯪꯕ ꯃꯇꯝꯗ ꯏꯄꯥꯗꯨꯅ ꯄꯥꯎꯈꯨꯝ ꯄꯤꯔꯛꯏ꯫ ꯀꯔꯤ ꯄꯥꯎꯈꯨꯝ ꯄꯤꯔꯛꯏ? "ꯕꯦꯇꯤ ꯐꯥꯇꯤꯃꯥ, ꯀꯔꯤꯒꯨꯝꯕ ꯄꯣꯠ ꯑꯃ ꯑꯩꯅ ꯊꯤꯕ ꯅꯠꯇꯦ, ꯅꯪꯕꯨ ꯊꯤꯔꯤꯕꯅꯤꯅꯦ ꯐꯥꯇꯤꯃꯥ꯫ ꯅꯪ ꯏꯄꯥꯒꯤ ꯅꯥꯛꯇ ꯂꯥꯛꯅꯤꯡꯗ꯭ꯔꯤꯕ꯭ꯔꯥ ꯐꯥꯇꯤꯃꯥ? ꯅꯪ ꯏꯄꯥꯒꯤ ꯅꯥꯛꯇ ꯂꯥꯛꯅꯤꯡꯗ꯭ꯔꯤꯕ꯭ꯔꯣ ꯐꯥꯇꯤꯃꯥ? ꯏꯄꯥꯅ ꯅꯪꯕꯨ ꯉꯥꯏꯔꯤꯌꯦ ꯐꯥꯇꯤꯃꯥ꯫" ꯑꯣ ꯑꯂꯤ ꯅꯨꯡꯁꯤꯕ, ꯉꯁꯤꯒꯤ ꯅꯨꯃꯤꯠꯁꯤ ꯑꯩꯒꯤ ꯑꯔꯣꯏꯕ ꯅꯨꯃꯤꯠꯅꯤ꯫ ꯉꯁꯤꯒꯤ ꯅꯨꯃꯤꯠꯁꯤ ꯑꯩꯒꯤ ꯑꯔꯣꯏꯕ ꯅꯨꯃꯤꯠꯅꯤ ꯑꯂꯤ, ꯑꯩꯒꯤ ꯑꯔꯣꯏꯕ ꯅꯨꯃꯤꯠꯅꯤ꯫ ꯑꯔꯣꯏꯕ ꯅꯨꯃꯤꯠ ꯑꯁꯤꯗ ꯑꯂꯤ ꯅꯪꯒꯤ ꯍꯛ ꯑꯗꯣ ꯃꯄꯨꯡ ꯐꯥꯅ ꯄꯥꯡꯊꯣꯛꯑꯝꯒꯦ ꯍꯥꯏꯗꯨꯅ ꯖꯒ꯭ꯔꯤ ꯇꯛꯏꯕꯅꯤ꯫ ꯅꯪꯒꯤ ꯍꯛ ꯑꯗꯣ ꯃꯄꯨꯡ ꯐꯥꯅ ꯄꯥꯡꯊꯣꯛꯑꯝꯒꯦ ꯍꯥꯏꯗꯨꯅ ꯐꯤ ꯁꯨꯔꯒ ꯐꯧꯗꯣꯛꯏꯕꯅꯤ꯫ ꯅꯪꯒꯤ ꯍꯛ ꯑꯗꯣ ꯃꯄꯨꯡ ꯐꯥꯅ ꯄꯥꯡꯊꯣꯛꯑꯝꯒꯦ ꯍꯥꯏꯗꯨꯅ ꯏꯁꯤꯡ ꯂꯨꯝꯂꯒ ꯊꯝꯂꯤꯕꯅꯤ꯫ ꯅꯪꯒꯤ ꯍꯛ ꯑꯗꯣ ꯃꯄꯨꯡ ꯐꯥꯅ ꯄꯥꯡꯊꯣꯛꯑꯝꯒꯦ ꯍꯥꯏꯗꯨꯅ ꯆꯥꯛ ꯊꯣꯡꯂꯒ ꯊꯝꯂꯤꯕꯅꯤꯅꯦ ꯅꯨꯡꯁꯤꯕ꯫ ꯑꯂꯤ ꯀꯔꯝꯃꯜꯂꯥꯍꯨ ꯋꯖꯍꯨ ꯈꯥꯡꯕ ꯉꯝꯈꯤꯗ꯭ꯔꯦ꯫ ꯀꯔꯝꯕ ꯅꯨꯄꯥꯅ ꯈꯥꯡꯕ ꯉꯝꯒꯅꯤ? ꯃꯥꯒꯤ ꯅꯨꯄꯤ ꯂꯩꯔꯔꯣꯏ, ꯉꯁꯤꯒꯤ ꯅꯨꯃꯤꯠꯅ ꯑꯔꯣꯏꯕꯅꯤ ꯍꯥꯏꯔꯛꯄꯗ ꯀꯔꯝꯕ ꯅꯨꯄꯥꯅ ꯈꯥꯡꯕ ꯉꯝꯒꯅꯤ? ꯍꯖꯔꯠ ꯑꯂꯤ ꯑꯣꯛ ꯈꯣꯡꯅ ꯀꯞꯈꯔꯦ꯫ ꯍꯖꯔꯠ ꯑꯂꯤ ꯇꯦꯡꯊꯥꯈꯔꯦ꯫ ꯐꯥꯇꯤꯃꯥ, ꯅꯪ ꯑꯩꯕꯨ ꯊꯥꯗꯣꯛꯑꯒ ꯆꯠꯄ ꯌꯥꯔꯣꯏ꯫ ꯐꯥꯇꯤꯃꯥ, ꯅꯪ ꯑꯩꯕꯨ ꯊꯥꯗꯣꯛꯑꯒ ꯆꯠꯄ ꯌꯥꯔꯣꯏ꯫ ꯅꯪ ꯆꯠꯈ꯭ꯔꯕ ꯃꯇꯨꯡꯗꯗꯤ ꯑꯂꯤ ꯑꯩ ꯀꯔꯝꯅ ꯂꯩꯍꯧꯒꯅꯤ? ꯑꯂꯤ ꯑꯩ ꯀꯔꯝꯅ ꯂꯩꯍꯧꯒꯅꯤ? ꯐꯥꯇꯤꯃꯥ, ꯅꯪ ꯈꯪꯂꯤꯕ ꯅꯠꯇ꯭ꯔꯥ? ꯅꯪꯒꯤ ꯕꯕꯥꯅ ꯋꯐꯥꯠ ꯑꯣꯏꯈ꯭ꯔꯕ ꯃꯇꯨꯡꯗꯒꯤ ꯉꯁꯤꯒꯤ ꯃꯤꯀꯨꯞꯁꯤ ꯐꯥꯎꯕ ꯑꯂꯤ ꯃꯤꯠꯂꯨꯗꯒꯤ ꯄꯤꯔꯥꯡ ꯀꯪꯗꯅ ꯂꯥꯛꯈꯤ ꯍꯥꯏꯕꯁꯦ ꯐꯥꯇꯤꯃꯥ, ꯅꯪ ꯈꯪꯂꯤꯕ ꯅꯠꯇ꯭ꯔꯥ? ꯅꯪꯒꯤ ꯕꯕꯥꯒ ꯀꯥꯏꯅꯕꯒꯤ ꯃꯩꯆꯥꯛ ꯉꯁꯤ ꯐꯥꯎꯕ ꯀꯣꯛꯇ꯭ꯔꯤ꯫ ꯁꯤꯒꯤ ꯃꯔꯛꯁꯤꯗ ꯑꯃꯨꯛꯀ ꯅꯪ ꯂꯩꯇꯕ ꯇꯥꯔꯕꯗꯤ, ꯑꯂꯤ, ꯑꯩ ꯁꯪꯁꯥꯔꯒꯤ ꯃꯅꯨꯡꯁꯤꯗ ꯀꯔꯝꯅ ꯂꯩꯕ ꯉꯝꯒꯅꯤ? ꯀꯔꯝꯅ ꯂꯩꯒꯗꯒꯦ ꯐꯥꯇꯤꯃꯥ?" ꯍꯥꯏꯅ ꯍꯥꯏꯕ ꯃꯇꯝꯗ, ꯐꯥꯇꯤꯃꯥꯅ ꯍꯤꯡꯅ ꯍꯤꯡꯅ ꯀꯞꯂꯒ, "ꯅꯨꯡꯁꯤꯕ, ꯑꯩꯒꯤ ꯕꯕꯥꯒ ꯅꯪꯒ ꯀꯥꯏꯅꯕꯒꯤ ꯃꯩꯆꯥꯛ ꯉꯁꯤꯒꯤ ꯃꯤꯀꯨꯞꯁꯤ ꯐꯥꯎꯕ ꯁꯕꯔ ꯇꯧꯔ ꯇꯧꯔꯒ ꯅꯪꯅ ꯂꯥꯛꯈꯤꯕ ꯑꯗꯨꯒꯨꯝꯅ, ꯅꯪꯒꯤ ꯕꯤꯕꯤ ꯐꯥꯇꯤꯃꯥ ꯑꯩ ꯂꯩꯇ꯭ꯔꯕ ꯃꯇꯨꯡꯗꯁꯨ ꯅꯪ ꯁꯕꯔ ꯇꯧꯔꯒ ꯄꯨꯟꯁꯤ ꯂꯦꯜꯂꯛꯎꯀꯣ ꯑꯂꯤ" ꯍꯥꯏꯅ ꯄꯥꯎꯈꯨꯝ ꯄꯤꯔꯛꯏ꯫ ꯄꯥꯎꯈꯨꯝ ꯄꯤꯔꯛꯏ꯫ ꯐꯥꯇꯤꯃꯥ ꯔꯗꯤꯌꯜꯂꯥꯍꯨ ꯇꯥꯂꯥ ꯑꯟꯍꯥ ꯀꯞꯄꯤ, ꯍꯖꯔꯠ ꯑꯂꯤꯁꯨ ꯀꯞꯄꯤ, ꯃꯈꯣꯏ ꯑꯅꯤꯃꯛ ꯀꯞꯃꯤꯟꯅꯔꯤ꯫ ꯃꯇꯝꯗꯨꯗ ꯃꯆꯥ ꯑꯉꯥꯡ ꯑꯅꯤꯗꯣ ꯃꯗꯨ ꯆꯦꯟꯖꯜꯂꯛꯏ, ꯍꯖꯔꯠ ꯍꯁꯟ ꯑꯣꯔ ꯍꯖꯔꯠ ꯍꯨꯁꯦꯟ꯫ ꯃꯈꯣꯏ ꯑꯅꯤꯃꯛ ꯆꯪꯖꯜꯂꯛꯄꯗ ꯃꯄꯥꯗ ꯌꯦꯡꯉꯤ ꯀꯞꯄꯤ, ꯃꯃꯥꯗ ꯌꯦꯡꯉꯤ ꯀꯞꯄꯤ꯫ ꯃꯄꯥ ꯃꯃꯥ ꯑꯅꯤꯃꯛꯀꯤ ꯀꯞꯄꯗꯨ ꯎꯕꯗ ꯑꯥꯈꯤꯔ ꯑꯉꯥꯡꯅꯤꯗꯨ ꯃꯃꯥꯒꯤ ꯃꯅꯥꯛꯇ ꯆꯦꯟꯖꯜꯂꯒ ꯃꯈ꯭ꯋꯥꯡꯗ ꯀꯣꯜꯂꯒ, "ꯏꯃꯥ ꯀꯔꯤꯒꯤꯅꯣ ꯀꯞꯂꯤꯕ? ꯕꯕꯥ ꯀꯔꯤꯒꯤꯅꯣ ꯀꯞꯂꯤꯕ?" ꯍꯥꯏꯅ ꯍꯪꯉꯤ꯫ ꯑꯂꯤꯁꯨ ꯄꯥꯎꯈꯨꯝ ꯄꯤꯗꯦ, ꯐꯥꯇꯤꯃꯥꯁꯨ ꯄꯥꯎꯈꯨꯝ ꯄꯤꯗꯦ꯫ ꯃꯃꯩꯊꯪꯗ ꯐꯥꯇꯤꯃꯥꯅ ꯑꯉꯥꯡ ꯑꯅꯤꯗꯨꯗ ꯄꯥꯎꯈꯨꯝ ꯄꯤ, "ꯏꯃꯥꯒꯤ ꯏꯕꯨꯡꯉꯣ ꯍꯁꯟ ꯍꯨꯁꯦꯟ, ꯅꯄꯥꯒ ꯑꯩꯒꯅ ꯀꯞꯂꯤꯕ ꯑꯁꯤꯒꯤ ꯃꯔꯝ ꯈꯪꯅꯤꯡꯕ ꯇꯥꯔꯕꯗꯤ ꯅꯄꯨꯒꯤ ꯀꯕꯔꯗ ꯆꯠꯂꯨ꯫ ꯅꯄꯨꯒꯤ ꯀꯕꯔꯗ ꯆꯠꯂꯨ, ꯑꯗꯨꯒ ꯁꯂꯥꯝ ꯑꯂꯩꯛ ꯇꯧꯔꯒ, ꯏꯄꯨ, ꯕꯕꯥꯁꯨ ꯏꯃꯥꯁꯨ ꯀꯞꯍꯧꯏ꯫ ꯀꯞꯄꯒꯤ ꯃꯔꯝ ꯍꯪꯕꯗ ꯏꯄꯨꯗ ꯍꯪꯉꯨꯆꯧ ꯍꯥꯏꯕꯗꯒꯤ ꯏꯄꯨꯒꯤ ꯅꯅꯥꯛꯇ ꯂꯥꯛꯏꯕꯅꯤ꯫ ꯀꯔꯤꯒꯤ ꯀꯞꯂꯤꯕꯅꯣ ꯏꯄꯨ? ꯖꯋꯥꯕ ꯄꯤꯌꯨ ꯍꯥꯏꯅ ꯍꯥꯏꯌꯨ, ꯅꯄꯨꯅ ꯖꯋꯥꯕ ꯄꯤꯖꯔꯛꯀꯅꯤ ꯍꯥꯏꯕꯗꯒꯤ ꯃꯃꯥꯒꯤ ꯃꯅꯥꯛꯇꯒꯤ ꯆꯦꯟꯊꯣꯔꯛꯑꯦ꯫ ꯏꯃꯥꯝ ꯍꯁꯟ ꯍꯨꯁꯦꯟ ꯃꯆꯤꯟ ꯃꯅꯥꯎ ꯑꯅꯤꯃꯛ ꯀꯅꯥꯒꯤ ꯀꯕꯔꯗ ꯆꯦꯜꯂꯛꯑꯦ? ꯃꯄꯨ ꯏꯕꯨꯡꯉꯣ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯒꯤ ꯀꯕꯔꯗ ꯆꯦꯜꯂꯛꯑꯦ꯫ ꯀꯕꯔ ꯌꯧꯔꯛꯑꯦ꯫ السلام عليك يا رسول الله، السلام عليك يا رسول الله، السلام عليك يا جدي، السلام عليك يا جدي. ꯁꯂꯥꯝ ꯇꯧꯈ꯭ꯔꯦ ꯍꯁꯟ ꯍꯨꯁꯦꯟ꯫ ꯑꯗꯨꯒ ꯍꯪꯉꯤ, "ꯏꯄꯨ, ꯕꯕꯥ ꯏꯃꯥ ꯀꯞꯍꯧꯏ꯫ ꯀꯞꯄꯒꯤ ꯃꯔꯝ ꯍꯪꯕꯗ ꯏꯄꯨꯗ ꯍꯪꯉꯨꯆꯣ ꯍꯥꯏꯕꯗꯒꯤ ꯂꯥꯛꯏꯕꯅꯤ꯫ ꯃꯔꯝ ꯀꯔꯤꯒꯤꯅꯣ ꯖꯋꯥꯕ ꯄꯤꯌꯨ꯫" ꯀꯕꯔꯗꯒꯤ ꯖꯋꯥꯕ ꯄꯤꯔꯛꯑꯦ, "ꯏꯁꯨ ꯅꯨꯄꯥ, ꯅꯈꯣꯏ ꯑꯅꯤꯃꯛ ꯆꯠꯈ꯭ꯔꯣ, ꯆꯠꯈ꯭ꯔꯣ, ꯅꯃꯥꯒꯤ ꯃꯅꯥꯛꯇ ꯆꯠꯈ꯭ꯔꯣ꯫ ꯅꯃꯥꯗꯣ ꯉꯁꯤꯅ ꯑꯔꯣꯏꯕ ꯅꯨꯃꯤꯠꯅꯤ꯫ ꯅꯃꯥꯗꯣ ꯉꯁꯤꯅ ꯑꯔꯣꯏꯕ ꯅꯨꯃꯤꯠꯅꯤ꯫ ꯅꯄꯨ ꯑꯩꯒꯤ ꯀꯕꯔꯗꯗꯤ ꯍꯣꯔꯦꯟꯁꯨ ꯂꯥꯛꯄ ꯌꯥꯏ, ꯍꯌꯦꯡꯁꯨ ꯂꯥꯛꯄ ꯌꯥꯏ, ꯀꯤꯁꯤ ꯚꯤ ꯋꯛꯇ ꯑꯃꯗ ꯂꯥꯛꯄ ꯌꯥꯏ꯫ ꯅꯃꯥ ꯉꯁꯤꯅ ꯑꯔꯣꯏꯕ ꯅꯨꯃꯤꯠꯅꯤ, ꯃꯨꯂꯥꯀꯥꯠ ꯇꯧꯍꯧꯔꯨꯆꯣ" ꯍꯥꯏꯔꯛꯄꯗꯒꯤ ꯏꯃꯥꯝ ꯍꯁꯟ ꯍꯨꯁꯦꯟ ꯑꯅꯤꯃꯛ ꯐꯥꯎꯔꯟ ꯃꯃꯥꯒꯤ ꯃꯅꯥꯛ ꯇꯝꯅ ꯆꯦꯜꯂꯛꯈꯤ꯫ "ꯍꯣꯏ ꯏꯃꯥ, ꯈꯪꯂꯦ ꯄꯨꯝꯅꯃꯛ꯫ ꯏꯃꯥ, ꯈꯪꯂꯦ ꯄꯨꯝꯅꯃꯛ꯫ ꯏꯆꯤꯜ ꯏꯅꯥꯎ ꯑꯅꯤꯕꯨ ꯊꯔꯝꯂꯒ ꯏꯃꯥ ꯆꯠꯄ ꯉꯝꯒꯗ꯭ꯔꯥ? ꯏꯃꯥ, ꯏꯆꯤꯜ ꯏꯅꯥꯎ ꯑꯅꯤꯗꯤ ꯂꯩꯍꯧꯕ ꯉꯝꯃꯣꯏꯌꯦ꯫ ꯏꯃꯥ, ꯏꯃꯥ, ꯅꯪꯒꯤ ꯅꯇꯨꯡꯗ ꯏꯟꯅꯔꯛꯀꯅꯤ ꯏꯃꯥ, ꯑꯩꯈꯣꯏ ꯑꯅꯤꯃꯛꯄꯨ ꯊꯥꯗꯣꯛꯂꯒ ꯆꯠꯄꯤꯒꯅꯨ ꯏꯃꯥ" ꯍꯥꯏꯅ ꯍꯁꯟ ꯍꯨꯁꯦꯟ ꯑꯅꯤꯃꯛꯅ ꯃꯃꯥꯗ ꯍꯥꯏꯕ ꯃꯇꯝꯗ ꯃꯃꯥꯒꯤ ꯊꯃꯣꯏ ꯑꯗꯣ ꯃꯗꯨꯒꯤꯗꯨ ꯄꯨꯕ ꯉꯝꯈꯤꯗꯦ꯫ "ꯂꯥꯎ ꯏꯃꯥꯒꯤ ꯏꯕꯨꯡꯉꯣ ꯅꯨꯡꯁꯤꯕ, ꯑꯔꯣꯏꯕ ꯑꯣꯏꯅ ꯄꯂꯦꯝ ꯅꯃꯥ ꯑꯩꯅ ꯅꯈꯣꯏ ꯑꯅꯤꯕꯨ ꯄꯝꯃꯝꯒꯦ, ꯑꯔꯣꯏꯕ ꯑꯣꯏꯅ ꯄꯝꯃꯝꯒꯦ ꯏꯃꯥꯒꯤ ꯏꯕꯨꯡꯉꯣ ꯍꯁꯟ ꯍꯨꯁꯦꯟ, ꯂꯥꯎ ꯏꯃꯥꯒꯤ ꯅꯥꯛꯇ꯫" ꯐꯥꯇꯤꯃꯥꯅ ꯌꯦꯠꯅ ꯑꯃ ꯑꯣꯏꯅ ꯑꯃ ꯃꯈꯨꯠ ꯌꯦꯠ ꯑꯣꯏꯗꯨꯅ ꯃꯆꯥ ꯑꯅꯤꯗꯨ ꯃꯗꯨꯒꯤꯗꯨ ꯀꯣꯜꯂꯒ, "ꯏꯃꯥꯒꯤ ꯏꯕꯨꯡꯉꯣ, ꯅꯈꯣꯏ ꯑꯅꯤꯃꯛ ꯂꯩꯍꯧꯕ ꯇꯥꯔꯦꯗꯣ꯫ ꯑꯜꯂꯥꯒꯤ ꯍꯨꯀꯨꯝ ꯑꯣꯏꯕꯅꯤꯅ ꯀꯔꯤ ꯎꯄꯥꯏ ꯂꯩ? ꯏꯃꯥꯅ ꯁꯤꯟꯕ ꯌꯥꯕ ꯅꯠꯇꯦ꯫ ꯅꯃꯥ ꯑꯩ ꯎꯔꯛꯇ꯭ꯔꯕ ꯃꯤꯀꯨꯞꯇ, ꯏꯃꯥꯒꯤ ꯏꯕꯨꯡꯉꯣ ꯍꯁꯟ ꯍꯨꯁꯦꯟ, ꯁꯕꯔ ꯇꯧꯀꯣ, ꯁꯕꯔ ꯇꯧ, ꯁꯕꯔ ꯇꯧ꯫ ꯑꯩꯅ ꯊꯦꯝꯖꯤꯜꯂꯤ꯫ ꯍꯖꯔꯠ ꯑꯂꯤ ꯊꯃꯣꯏ ꯃꯆꯦꯠ ꯇꯥꯏ꯫ ꯐꯥꯇꯤꯃꯥ, ꯅꯪ ꯖꯒ꯭ꯔꯤ ꯇꯛꯄꯁꯦ ꯇꯣꯛꯑꯣ꯫ ꯁꯤꯒꯗꯕꯁꯨ ꯉꯥꯏꯍꯥꯛꯇ ꯉꯥꯏꯔꯕ, ꯑꯗꯨꯒ ꯑꯃꯨꯛꯁꯨ ꯖꯒ꯭ꯔꯤ ꯇꯛꯏꯕ꯫ ꯇꯣꯛꯑꯣ ꯍꯥꯏꯅ ꯐꯥꯇꯤꯃꯥꯒꯤ ꯃꯈꯨꯠꯇꯨ ꯄꯥꯏꯔꯒ ꯍꯖꯔꯠ ꯑꯂꯤꯅ ꯌꯥꯜꯂꯤꯗ꯫ ꯍꯖꯔꯠ ꯑꯂꯤꯅ ꯌꯥꯜꯂꯤꯗ꯫ ꯑꯗꯨ ꯐꯥꯎꯕꯒꯤ ꯃꯇꯝꯗ ꯐꯥꯇꯤꯃꯥ ꯔꯗꯤꯌꯜꯂꯥꯍꯨ ꯇꯥꯂꯥ ꯑꯟꯍꯥꯅ ꯀꯔꯤ ꯖꯋꯥꯕ ꯇꯧꯏ? ꯌꯥꯟꯒꯅꯨ ꯅꯨꯡꯁꯤꯕ, ꯑꯩꯒꯤ ꯈꯨꯠꯁꯤ ꯐꯥꯒꯅꯨ꯫ ꯊꯋꯥꯏꯒ ꯍꯛꯆꯥꯡꯒ ꯈꯥꯏꯅꯒꯗꯕ ꯃꯤꯀꯨꯞꯁꯤ ꯐꯥꯎꯕꯗ ꯅꯪꯒꯤ ꯍꯛꯁꯦ ꯃꯁꯤ ꯃꯄꯨꯡ ꯐꯥꯅ ꯄꯥꯡꯊꯣꯛꯑꯝꯒꯦꯅꯦ ꯑꯂꯤ꯫ ꯑꯩꯒꯤ ꯈꯨꯠꯁꯤ ꯐꯥꯒꯅꯨ ꯍꯥꯏꯅ ꯖꯋꯥꯕ ꯇꯧꯏꯗ, ꯏꯃꯥ ꯏꯟꯗꯣꯜ ꯏꯆꯦ ꯃꯤꯆꯜꯁꯤꯡ꯫ ꯀꯌꯥ ꯌꯥꯝꯅ ꯅꯨꯡꯁꯤꯈ꯭ꯔꯕꯅꯣ ꯌꯦꯡꯉꯣ꯫ ꯐꯥꯇꯤꯃꯥ ꯔꯗꯤꯌꯜꯂꯥꯍꯨ ꯇꯥꯂꯥ ꯑꯟꯍꯥꯅ ꯁꯤꯒꯗꯕ ꯉꯥꯛꯇ ꯉꯥꯏꯔꯕ ꯑꯗꯨ ꯐꯥꯎꯕꯗ ꯑꯂꯤꯅ ꯆꯥꯅꯅꯕꯒꯤꯗꯃꯛꯇ ꯌꯥꯝ ꯇꯛꯊꯣꯛꯄꯁꯦ, ꯁꯤꯗꯒꯤ ꯑꯩꯈꯣꯏ ꯄꯔꯥ ꯂꯧꯁꯤ꯫ ꯑꯩꯈꯣꯏꯅ ꯑꯩꯈꯣꯏꯒꯤ ꯅꯨꯄꯥꯗ ꯀꯔꯝꯕ ꯐꯤꯕꯝꯗ ꯈꯤꯗꯃꯠ ꯇꯧꯔꯤꯕꯒꯦ, ꯀꯔꯝꯕ ꯐꯤꯕꯝꯗ ꯁꯦꯕꯥ ꯇꯧꯔꯤꯕꯒꯦ, ꯀꯔꯝꯕ ꯃꯑꯣꯡꯗ ꯂꯨꯅ ꯇꯧꯔꯤꯕꯒꯦ, ꯍꯖꯔꯠ ꯑꯂꯤ ꯑꯃꯗꯤ ꯐꯥꯇꯤꯃꯥꯅ ꯀꯔꯝꯕ ꯃꯑꯣꯡꯗ ꯃꯈꯣꯏ ꯑꯅꯤꯃꯛ ꯄꯨꯟꯁꯤ ꯂꯦꯜꯂꯛꯈꯤꯕ, ꯑꯧ ꯂꯣꯏꯕꯒꯤ ꯇꯥꯏꯃꯤꯡꯗꯁꯨ ꯀꯔꯝꯕ ꯃꯑꯣꯡꯗ ꯑꯣꯏꯔꯤꯕ ꯍꯥꯏꯕ ꯁꯤꯗꯒꯤ ꯄꯔꯥ ꯂꯧꯔꯒ ꯑꯂꯤ ꯀꯔꯃꯜꯂꯥꯍꯨ ꯋꯖꯍꯨꯗ ꯐꯥꯇꯤꯃꯥ ꯔꯗꯤꯌꯜꯂꯥꯍꯨ ꯇꯥꯂꯥ ꯑꯟꯍꯥꯅ ꯁꯤꯔꯝꯗꯥꯏꯒꯤ ꯃꯤꯀꯨꯞ ꯐꯥꯎꯕꯗ ꯅꯨꯡꯁꯤꯅ ꯌꯦꯡꯉꯒ ꯃꯥꯒꯤ ꯑꯋꯥꯕꯗꯨꯕꯨ ꯑꯋꯥꯕ ꯅꯠꯇꯦ, ꯃꯥꯒꯤ ꯃꯩꯆꯥꯛꯇꯨ ꯀꯩꯁꯨ ꯅꯠꯇꯦꯅ ꯈꯜꯂꯒ ꯑꯩꯒꯤ ꯑꯂꯤꯒꯤ ꯍꯛꯁꯤꯃꯗꯤ ꯑꯩ ꯃꯄꯨꯡ ꯐꯥꯅ ꯄꯥꯡꯊꯣꯛꯑꯝꯒꯦ ꯀꯣꯏꯅ ꯄꯥꯡꯊꯣꯛꯈꯤꯕꯗꯣ ꯑꯗꯨꯝ ꯇꯧꯗꯅ ꯍꯔ ꯅꯨꯄꯤ ꯈꯨꯗꯤꯡꯃꯛꯅ ꯑꯩꯒꯤ ꯅꯤꯄꯥ ꯍꯛꯁꯦ ꯃꯁꯤ ꯃꯄꯨꯡ ꯐꯥꯅ ꯄꯥꯡꯊꯣꯛꯇꯕ ꯌꯥꯗꯦ ꯍꯥꯏꯔꯒ ꯄꯥꯡꯊꯣꯛꯑꯒ ꯅꯣꯡꯃꯒꯤ ꯃꯅꯨꯡꯗ ꯑꯃꯨꯛ ꯅꯠꯇ꯭ꯔꯒ ꯑꯅꯤꯔꯛ ꯑꯍꯨꯝꯂꯛꯇꯤ ꯅꯈꯣꯏ ꯃꯄꯥ, ꯅꯪ ꯑꯩꯕꯨ ꯑꯃꯨꯛꯇ ꯃꯥꯐ ꯇꯧꯕꯤꯌꯨ, ꯑꯩꯕꯨ ꯑꯃꯨꯛꯇ ꯀꯣꯛꯊꯣꯛꯄꯤꯌꯨ꯫ ꯃꯆꯥ ꯃꯋꯥꯅ ꯃꯥꯐ ꯇꯧꯔꯕꯗꯤ ꯖꯟꯅꯠ ꯐꯪꯉꯤ ꯍꯥꯏ꯫ ꯅꯪꯒꯤ ꯁꯦꯕꯥ ꯇꯧꯕꯗ ꯅꯅꯤꯡ ꯊꯨꯡꯉꯝꯗꯕ ꯌꯥꯏ꯫ ꯑꯩꯒꯤ ꯆꯤꯟꯗꯒꯤ ꯉꯥꯡꯊꯣꯛꯈꯤꯕ ꯋꯥꯍꯩ ꯀꯌꯥ ꯅꯪꯅ ꯇꯥꯕꯗ ꯁꯥꯎꯅꯤꯡꯉꯝꯕ ꯌꯥꯏ꯫ ꯑꯩꯒꯤ ꯊꯕꯛꯇꯒꯤ ꯁꯥꯎꯅꯤꯡꯉꯝꯕ ꯌꯥꯏ꯫ ꯄꯨꯝꯅꯃꯛꯇꯨ ꯑꯥꯈꯤꯔ ꯅꯪꯒꯤ ꯅꯨꯄꯤ ꯑꯃꯅꯤ꯫ ꯑꯃꯨꯛꯇꯗꯤ ꯑꯩꯕꯨ ꯃꯥꯐ ꯇꯧꯕꯤꯌꯨ, ꯑꯃꯨꯛꯇꯗꯤ ꯑꯩꯕꯨ ꯃꯥꯐ ꯇꯧꯕꯤꯌꯨ꯫ ꯃꯧꯠꯇꯤ ꯈꯪꯕ ꯉꯝꯗꯦ꯫ ꯀꯟꯅ ꯀꯟꯅ ꯁꯤꯕ ꯃꯌꯥꯝ ꯑꯃ ꯌꯥꯎꯔꯤ, ꯁꯣꯜꯂꯒ ꯁꯤꯕ ꯃꯌꯥꯝ ꯑꯃ ꯌꯥꯎꯔꯤ, ꯅꯥꯔꯒ ꯁꯤꯕ ꯃꯌꯥꯝ ꯑꯃ ꯌꯥꯎꯔꯤ꯫ ꯅꯉꯣꯟꯗ ꯀꯣꯛꯊꯣꯛꯍꯟꯗ꯭ꯔꯤꯉꯩ ꯃꯃꯥꯡꯁꯤꯗ ꯅꯪꯒꯤ ꯅꯨꯄꯤ ꯑꯩ ꯃꯧꯠ ꯑꯣꯏꯈꯤꯕ ꯇꯥꯔꯕꯗꯤ, ꯑꯩ ꯃꯝꯂꯕ ꯀꯕꯔ ꯃꯅꯨꯡꯗ ꯑꯋꯥꯕ ꯃꯥꯌꯣꯛꯅꯈꯤꯅꯤ꯫ ꯑꯃꯨꯛꯇꯗꯤ ꯅꯥꯟꯊꯕꯤꯌꯨ ꯍꯥꯏꯅ ꯅꯨꯄꯤꯅ ꯍꯥꯏꯕ ꯃꯇꯝꯗ ꯅꯥꯟꯊꯔꯣꯏꯗꯕ ꯅꯨꯄꯥ ꯂꯩꯒꯗ꯭ꯔꯅꯦ? ꯂꯣꯏꯅꯃꯛꯅ ꯑꯜꯂꯥꯍꯅ ꯑꯐꯕꯇ ꯑꯣꯏꯍꯟꯕꯤꯁꯅꯨ꯫ ꯃꯔꯝꯗꯤ ꯑꯉꯥꯡ ꯃꯉꯥ ꯄꯣꯛꯑꯒ ꯄꯥꯜꯂꯤꯕ ꯅꯨꯄꯤꯅꯦꯕ, ꯑꯉꯥꯡ ꯑꯍꯨꯝ ꯄꯣꯛꯂꯒ ꯄꯥꯜꯂꯤꯕ ꯅꯨꯄꯤꯅꯤ, ꯑꯉꯥꯡ ꯇꯔꯦꯠ ꯄꯣꯛꯂꯒ ꯄꯥꯜꯂꯤꯕ ꯅꯨꯄꯤꯗꯨꯕꯨ ꯅꯨꯡꯁꯤꯔꯣꯏꯗꯕꯒꯤ ꯃꯔꯝ ꯂꯩꯒꯗ꯭ꯔꯦꯕ? ꯑꯗꯨ ꯉꯁꯤ ꯏꯃꯥ ꯏꯟꯗꯣꯜ ꯏꯆꯦ ꯃꯤꯆꯜꯁꯤꯡꯅ ꯀꯔꯤꯒꯨꯝꯕ ꯅꯈꯣꯏꯒꯤ ꯅꯊꯃꯣꯏꯗ ꯀꯔꯤ ꯈꯜꯂꯤꯃꯣ ꯍꯥꯏꯕꯗꯨꯗꯤ ꯈꯪꯗꯦ꯫ ꯑꯗꯨꯒ ꯈꯟꯕ ꯂꯩꯔꯕꯁꯨ ꯈꯜꯂꯨꯅꯨ꯫ ꯅꯨꯄꯥꯒꯤ ꯃꯅꯥꯛꯇ ꯆꯪꯁꯤꯜꯂꯒ ꯅꯣꯡꯃꯁꯤꯒꯤ ꯃꯅꯨꯡꯗ ꯑꯃꯛ, ꯑꯅꯤꯔꯛ, ꯑꯍꯨꯝꯂꯛꯇꯤ ꯃꯥꯐ ꯇꯧꯍꯜꯂꯨ, ꯀꯣꯛꯊꯣꯛꯍꯜꯂꯨ꯫ ꯑꯗꯨꯒꯤꯗꯨꯗ ꯅꯨꯄꯤ ꯈꯨꯗꯤꯡꯃꯛꯀꯤ ꯖꯟꯅꯇꯤꯅꯤ꯫ ꯃꯋꯥ ꯃꯄꯨꯔꯣꯏꯕꯅ ꯀꯣꯛꯊꯣꯛꯄꯤꯔꯛꯄ ꯃꯇꯝꯗ ꯖꯟꯅꯠ ꯋꯥꯖꯤꯕ ꯑꯣꯏꯈ꯭ꯔꯕꯅꯤ꯫ ꯐꯥꯇꯤꯃꯥ ꯔꯗꯤꯌꯜꯂꯥꯍꯨ ꯇꯥꯂꯥ ꯑꯟꯍꯥ, ꯍꯖꯔꯠ ꯑꯂꯤ ꯀꯔꯔꯃꯜꯂꯥꯍꯨ ꯋꯖꯍꯨꯒ ꯃꯈꯣꯏ ꯑꯅꯤꯃꯛ ꯅꯣꯡꯃꯒꯤ ꯋꯥꯔꯤ ꯑꯃꯗ ꯐꯥꯇꯤꯃꯥꯒꯤ ꯈꯣꯟꯖꯦꯜ ꯈꯖꯤꯛꯇꯪ ꯀꯟꯈꯠꯂꯛꯄꯗ ꯑꯂꯤ ꯀꯔꯔꯃꯜꯂꯥꯍꯨ ꯋꯖꯍꯨꯅ ꯋꯥꯔꯧꯔꯗꯨꯅ ꯃꯥꯒꯤ ꯍꯤꯞꯐꯝꯗ ꯆꯪꯁꯤꯜꯂꯒ ꯍꯤꯞꯈꯤꯕ꯫ ꯐꯥꯇꯤꯃꯥ ꯔꯗꯤꯌꯜꯂꯥꯍꯨ ꯇꯥꯂꯥ ꯑꯟꯍꯥꯅ ꯑꯩꯒꯤ ꯅꯨꯄꯥ ꯑꯂꯤ ꯋꯥꯔꯧꯈ꯭ꯔꯦ ꯈꯟꯗꯨꯅ ꯐꯝꯐꯝꯗꯒꯤ ꯐꯨꯛ ꯂꯥꯎꯅ ꯍꯧꯒꯠꯂꯒ ꯆꯪꯁꯤꯟꯈꯤꯕ ꯑꯂꯤꯒꯤ ꯃꯇꯨꯡ ꯏꯜꯂꯒ ꯑꯂꯤꯒꯤ ꯃꯅꯥꯛ ꯌꯧꯈ꯭ꯔꯕ꯫ "ꯅꯨꯡꯁꯤꯕ, ꯅꯪ ꯋꯥꯔꯧꯈ꯭ꯔ ꯃꯥꯜꯂꯦ ꯑꯩꯒꯤ ꯋꯥꯍꯩꯗꯨꯗ, ꯑꯩꯅ ꯂꯥꯟꯕꯅꯤ꯫" ꯀꯅꯥꯅꯅꯣ ꯑꯩꯅ ꯂꯥꯟꯕꯅꯦꯅ ꯍꯥꯏꯔꯤꯕ ꯅꯨꯄꯤꯁꯤ ꯀꯅꯥꯅꯣ? ꯏꯃꯥ ꯏꯟꯗꯣꯜ ꯏꯆꯦ ꯃꯤꯆꯜꯁꯤꯡ, ꯀꯅꯥꯅꯣ? ꯏꯃꯥꯃꯨꯜ ꯑꯟꯕꯤꯌꯥ, ꯁꯩꯌꯤꯗꯨꯜ ꯑꯟꯕꯤꯌꯥ, ꯐꯈꯔꯦ ꯃꯧꯖꯨꯗꯥꯠ, ꯇꯥꯖꯗꯥꯔꯦ ꯃꯗꯤꯅꯥ, ꯑꯍꯃꯗ ꯃꯨꯁꯇꯐꯥ, ꯃꯨꯍꯝꯃꯗ ꯃꯨꯖꯇꯕꯥ ꯁꯜꯂꯜꯂꯥꯍꯨ ꯑꯂꯩꯍꯤ ꯋꯁꯜꯂꯝꯒꯤ ꯃꯆꯥ, ꯂꯈꯇꯦ ꯖꯤꯒꯔ, ꯅꯨꯔꯦ ꯅꯖꯔ ꯐꯥꯇꯤꯃꯥ ꯔꯗꯤꯌꯜꯂꯥꯍꯨ ꯇꯥꯂꯥ ꯑꯟꯍꯥꯅꯅꯤ꯫ ꯐꯥꯇꯤꯃꯥ ꯔꯗꯤꯌꯜꯂꯥꯍꯨ ꯇꯥꯂꯥ ꯑꯟꯍꯥꯅ ꯍꯖꯔꯠ ꯑꯂꯤꯗ ꯂꯥꯟꯈ꯭ꯔꯦꯅ ꯍꯥꯏꯈ꯭ꯔꯕꯗ, ꯉꯁꯤ ꯑꯩꯈꯣꯏꯅ ꯑꯩꯈꯣꯏꯒꯤ ꯅꯨꯄꯥꯗ ꯂꯥꯟꯈ꯭ꯔꯦꯅ ꯍꯥꯏꯗꯕꯁꯦ ꯊꯦꯡꯃꯜꯂꯕꯅꯤ ꯏꯃꯥ ꯏꯟꯗꯣꯜ ꯏꯆꯦ ꯏꯆꯜꯁꯤꯡ꯫ ꯊꯦꯡꯃꯜꯂꯕꯅꯤ꯫ ꯉꯁꯤ ꯁꯤꯒꯤ ꯋꯥꯀꯤꯌꯥꯁꯤꯒꯤ ꯃꯇꯨꯡꯗ, ꯍꯟꯈ꯭ꯔꯕ ꯃꯇꯨꯡꯗ, ꯃꯤꯌꯥ ꯕꯤꯕꯤ ꯑꯅꯤꯃꯛ ꯃꯥꯐ ꯇꯧꯅꯧ, ꯃꯤꯌꯥ ꯕꯤꯕꯤ ꯑꯅꯤꯃꯛ ꯀꯣꯛꯊꯣꯛꯅꯧ꯫ ꯑꯍꯤꯡꯁꯤꯃꯗ ꯑꯃꯅ ꯀꯅꯥꯒꯨꯝꯕ ꯀꯅꯥꯒꯨꯝꯕꯤꯒꯤ ꯃꯧꯠ ꯂꯥꯛꯈ꯭ꯔꯦꯅ ꯈꯜꯂꯣ, ꯀꯣꯛꯊꯣꯛꯅꯈ꯭ꯔꯕ ꯇꯥꯔꯒꯗꯤ ꯀꯣꯏ ꯄ꯭ꯔꯣꯕ꯭ꯂꯦꯝ ꯑꯣꯏꯗ꯭ꯔꯦ, ꯏꯟꯁꯥ ꯑꯜꯂꯥꯍ꯫ ꯀꯔꯤꯝꯇ ꯄ꯭ꯔꯣꯕ꯭ꯂꯦꯝ ꯑꯣꯏꯗ꯭ꯔꯦ, ꯖꯟꯅꯇꯤ ꯑꯣꯏꯅ ꯆꯠꯈꯤꯗꯧꯔꯤꯕꯅꯤ꯫ ꯐꯥꯇꯤꯃꯥ ꯔꯖꯤꯌꯜꯂꯥꯍꯨ ꯇꯥꯂꯥ ꯑꯟꯍꯥ, ꯃꯍꯥꯛꯅ ꯅꯨꯄꯤ ꯈꯨꯗꯤꯡꯃꯛꯀꯤ ꯁꯐꯥꯠ ꯇꯧꯒꯗꯧꯔꯤꯕꯅꯤ ꯔꯣꯖꯦ ꯀꯌꯥꯃꯠꯀꯤ ꯅꯨꯃꯤꯠꯇ꯫ ꯍꯖꯔꯠ ꯑꯂꯤꯒꯤ ꯃꯅꯥꯛꯇ ꯆꯪꯁꯤꯜꯂꯒ "ꯑꯩ ꯂꯥꯟꯈ꯭ꯔꯦꯅ" ꯍꯥꯏꯈ꯭ꯔꯦ꯫ ꯑꯂꯤꯅ ꯃꯃꯥꯏ ꯂꯩꯊꯣꯛꯏ, ꯑꯃꯨꯛꯀ ꯃꯃꯥꯏꯔꯣꯝꯗ ꯆꯦꯟꯁꯤꯜꯂꯒ "ꯑꯩ ꯂꯥꯟꯈ꯭ꯔꯦꯅ" ꯍꯥꯏ꯫ ꯐꯥꯇꯤꯃꯥ ꯔꯖꯤꯌꯜꯂꯥꯍꯨ ꯇꯥꯂꯥ ꯑꯟꯍꯥꯅ ꯑꯃꯨꯛꯀ ꯂꯩꯊꯣꯛꯏ, ꯆꯦꯟꯁꯤꯜꯂꯤ, ꯑꯃꯨꯛꯀ ꯂꯩꯊꯣꯛꯏ, ꯆꯦꯟꯁꯤꯜꯂꯤ꯫ ꯍꯥꯏꯔꯤꯕ ꯃꯥꯒꯤ ꯍꯤꯞꯐꯝ ꯑꯀꯣꯏꯕꯗꯨꯗ ꯀꯌꯥꯔꯛ ꯆꯦꯜꯂꯒ ꯍꯥꯏꯖꯕꯒꯦ ꯍꯥꯏ ꯃꯇꯝꯗ, ꯇꯔꯦꯠꯂꯛ ꯆꯦꯜꯂꯒ ꯐꯥꯇꯤꯃꯥ ꯔꯖꯤꯌꯜꯂꯥꯍꯨ ꯇꯥꯂꯥ ꯇꯔꯦꯠꯂꯛ ꯔꯥꯎꯟꯁꯤ ꯆꯦꯜꯂꯒ "ꯑꯩꯕꯨ ꯃꯥꯐ ꯇꯧꯕꯤꯌꯨ ꯑꯂꯤꯅ" ꯍꯥꯏ꯫ ꯃꯇꯝꯗꯨꯗ ꯑꯂꯤ ꯅꯨꯡꯁꯤꯔꯛꯂꯦ ꯐꯥꯇꯤꯃꯥꯕꯨ꯫ "ꯃꯥꯐ ꯇꯧꯔꯕꯅꯤ, ꯅꯪ ꯋꯥꯔꯧꯔꯅꯨ꯫ ꯅꯪ ꯅꯨꯡꯉꯥꯏꯇꯕ ꯄꯨꯝꯅꯃꯛ ꯑꯩꯒꯤ ꯇꯔꯞꯇꯒꯤ ꯅꯨꯡꯉꯥꯏꯇꯕ ꯑꯃ ꯐꯥꯎꯕ ꯂꯩꯇ꯭ꯔꯦ, ꯅꯨꯡꯉꯥꯏꯇꯕ ꯑꯃ ꯐꯥꯎꯕ ꯂꯩꯇ꯭ꯔꯦ꯫ ꯂꯩꯔꯝꯃꯕꯁꯨ ꯊꯥꯗꯣꯛꯑꯦ, ꯍꯧꯖꯤꯛ ꯂꯩꯇ꯭ꯔꯦ, ꯀꯔꯤꯝꯇ ꯂꯩꯇ꯭ꯔꯦ꯫ ꯅꯪ ꯄꯦꯜꯂꯣ ꯐꯥꯇꯤꯃꯥ, ꯅꯪ ꯍꯔꯥꯎꯔꯣ, ꯅꯪ ꯈꯨꯁꯤ ꯑꯣꯏꯔꯣꯅꯦ ꯐꯥꯇꯤꯃꯥ" ꯍꯥꯏꯅ ꯍꯥꯏꯔꯛꯄꯗ, "ꯑꯜꯍꯝꯗꯨꯂꯤꯜꯂꯥꯍ, ꯑꯩꯒꯤ ꯏꯀꯣꯛ ꯊꯛꯇ ꯌꯥꯝꯅ ꯂꯨꯝꯅ ꯄꯨꯖꯔꯝꯕ ꯑꯔꯨꯝꯕ ꯑꯃ ꯅꯨꯡꯁꯤꯕ ꯅꯪꯅ ꯊꯥꯡꯊꯕꯤꯔꯦ, ꯅꯨꯡꯁꯤꯕ ꯅꯪꯅ ꯊꯥꯡꯊꯕꯤꯔꯦ" ꯍꯥꯏꯔꯒ, "ꯏꯖꯥꯖꯠ ꯑꯃꯗꯤ ꯑꯩꯉꯣꯟꯗ ꯄꯤꯌꯨꯗꯅ, ꯑꯩꯒꯤ ꯕꯕꯥꯒꯤ ꯃꯅꯥꯛꯇ ꯆꯠꯂꯨꯒꯦ, ꯕꯕꯥꯒ ꯎꯅꯔꯨꯒꯦ" ꯍꯥꯏ꯫ "ꯆꯠꯂꯨ, ꯆꯠꯂꯨ, ꯏꯖꯥꯖꯠꯅꯤ, ꯆꯠꯂꯨ, ꯅꯪ ꯕꯕꯥꯒ ꯎꯅꯔꯨꯆꯣ"꯫ ꯐꯥꯇꯤꯃꯥ ꯔꯖꯤꯌꯜꯂꯥꯍꯨ ꯇꯥꯂꯥ ꯑꯟꯍꯥꯅ ꯃꯄꯥꯒ ꯎꯅꯅꯕꯒꯤꯗꯃꯛꯇ ꯑꯂꯤꯗꯒꯤ ꯏꯖꯥꯖꯠ ꯂꯧꯏꯃꯦ꯫ ꯁꯨꯃꯥꯏꯅ ꯇꯧꯗꯅ ꯅꯨꯄꯤ ꯈꯨꯗꯤꯡꯃꯛ, ꯌꯨꯝꯕꯥꯜꯂꯤꯕꯤ ꯅꯨꯄꯤ ꯈꯨꯗꯤꯡꯃꯛ ꯏꯁꯥ ꯏꯁꯥꯒꯤ ꯈꯨꯁꯤꯗ ꯆꯠꯀꯅꯣꯕ꯫ ꯏꯁꯥ ꯏꯁꯥꯒꯤ ꯑꯄꯥꯝꯕꯗ ꯆꯠꯀꯅꯨ꯫ ꯂꯧꯔꯤꯕ ꯅꯨꯄꯥꯗꯨꯗ ꯍꯪꯉꯨ, "ꯑꯩ ꯌꯨꯝ ꯆꯠꯂꯨꯒꯦ, ꯑꯩ ꯌꯨꯝ ꯆꯠꯂꯨꯒꯦ, ꯏꯖꯥꯖꯠ ꯄꯤꯕꯤꯌꯨ"꯫ ꯄꯤꯔꯕꯗꯤ ꯆꯠꯂꯨꯆꯧ, ꯄꯤꯗ꯭ꯔꯕꯗꯤ ꯆꯠꯂꯨꯅꯨ꯫ ꯄꯤꯗ꯭ꯔꯕꯗꯤ ꯆꯠꯂꯨꯅꯨ꯫ ꯑꯁꯣꯝꯗꯒꯤꯗꯤ ꯃꯄꯥꯅꯁꯨ ꯀꯧꯔꯤ, ꯃꯃꯥꯅꯁꯨ ꯀꯧꯔꯤ, "ꯂꯥꯎ" ꯍꯥꯏꯅ꯫ ꯁꯣꯝꯗꯅ ꯃꯄꯨꯔꯣꯏꯕꯅ ꯊꯤꯡꯉꯤ꯫ ꯑꯗꯨꯗꯤ ꯍꯥꯏꯔꯤꯕ ꯋꯥꯐꯝꯁꯤꯗ ꯀꯅꯥꯒꯤ ꯇꯨꯡ ꯏꯟꯒꯅꯤ, ꯀꯅꯥꯒꯤ ꯏꯜꯂꯣꯏ? ꯃꯄꯥ ꯃꯃꯥꯒꯤ ꯌꯥꯊꯪ ꯏꯟꯕꯗꯤ ꯃꯌꯨꯝꯗ ꯂꯩꯔꯤꯉꯩ ꯃꯇꯝꯗꯇ ꯏꯟꯒꯗꯕꯅꯤ꯫ ꯅꯨꯄꯤꯗꯨ ꯅꯨꯄꯥ ꯑꯃꯒꯤ ꯍꯛꯇ ꯂꯥꯛꯇꯅ ꯌꯨꯝ ꯄꯥꯜꯂꯦ, ꯑꯗꯨ ꯑꯣꯏꯔꯕꯗꯤ ꯅꯨꯄꯥ ꯑꯗꯨꯒꯤ ꯍꯛ ꯑꯗꯨ ꯃꯗꯨ ꯑꯗꯥ ꯇꯧꯒꯗꯕꯅꯤ, ꯅꯨꯄꯥ ꯑꯗꯨꯒꯤ ꯌꯥꯊꯪꯗꯨ ꯏꯟꯒꯗꯕꯅꯤ, ꯃꯃꯥ ꯃꯄꯥꯒꯤ ꯌꯥꯊꯪ ꯏꯜꯂꯣꯏ꯫ ꯑꯗꯨ ꯑꯩꯈꯣꯏꯒꯤꯗꯤ ꯖꯩꯁꯥꯕꯤ ꯑꯣꯏꯁꯅꯨ, ꯀꯧꯕꯨ ꯀꯧꯔꯛꯏ ꯍꯥꯏꯕ ꯇꯥꯔꯕꯗꯤ ꯃꯅꯦꯝꯁꯨ ꯎꯔꯝꯃꯣꯏ, ꯃꯀꯨꯁꯨ ꯎꯔꯝꯃꯣꯏ, ꯃꯋꯥ ꯃꯄꯨꯔꯣꯏꯕꯁꯨ ꯎꯔꯝꯃꯣꯏ, ꯊꯦꯛꯇꯅ ꯄꯥꯏꯈ꯭ꯔꯅꯤ꯫ ꯑꯣ ꯅꯩ ꯇꯧꯕꯤꯅꯨ, ꯑꯣ ꯅꯩ ꯇꯧꯕꯤꯒꯅꯨ, ꯃꯗꯨꯒꯤ ꯊꯕꯛꯇꯨ ꯇꯧꯕꯤꯒꯅꯨ꯫ ꯀꯔꯤꯒꯨꯝꯕ ꯃꯄꯨꯔꯣꯏꯕ ꯂꯩꯌꯨ ꯅꯠꯇ꯭ꯔꯒ ꯂꯩꯒꯅꯨ, ꯕꯒꯩꯔ ꯏꯖꯥꯖꯠꯇ ꯊꯣꯛꯑꯒ ꯆꯠꯈ꯭ꯔꯦ, ꯈꯨꯗꯥꯅ ꯈꯥꯁꯇ ꯂꯝꯂꯛꯇ ꯅꯨꯄꯤꯗꯨꯒꯤ ꯃꯧꯠ ꯑꯣꯏꯗꯨꯅ ꯁꯤꯕ ꯇꯥꯔꯕꯗꯤ ꯖꯟꯅꯠꯇ ꯆꯠꯄꯒꯤ ꯁꯋꯥꯜꯗꯤ ꯂꯩꯇꯦ꯫ ꯖꯟꯅꯠꯀꯤ ꯃꯅꯨꯡꯗ ꯁꯤꯠꯂꯤꯕ ꯍꯋꯥ ꯅꯨꯡꯁꯤꯠꯇꯣ ꯑꯗꯨ ꯐꯥꯎꯕ ꯅꯨꯄꯤꯗꯨꯗ ꯐꯪꯍꯜꯂꯣꯏꯌꯦ꯫ ꯑꯗꯨ ꯐꯥꯎꯕ ꯅꯨꯄꯤꯗꯨꯗ ꯐꯪꯍꯜꯂꯣꯏꯌꯦ꯫ ꯐꯥꯇꯤꯃꯥ ꯔꯖꯤꯌꯜꯂꯥꯍꯨ ꯇꯥꯂꯥ ꯑꯟꯍꯥꯅ ꯍꯖꯔꯠ ꯑꯂꯤꯗꯒꯤ ꯑꯌꯥꯕ ꯂꯧꯔꯒ ꯆꯠꯈ꯭ꯔꯦ, ꯃꯄꯥ ꯃꯨꯍꯝꯃꯗꯨꯔ ꯔꯁꯨꯂꯨꯜꯂꯥꯍꯒꯤ ꯃꯅꯥꯛꯇ ꯌꯧꯈ꯭ꯔꯦ꯫ ꯕꯦꯇꯤ ꯐꯥꯇꯤꯃꯥ, ꯀꯔꯤꯒꯤ ꯂꯥꯛꯄꯅꯣ ꯍꯪꯉꯤ꯫ ꯕꯕꯥ, ꯄꯥꯎ ꯑꯃꯇꯪ ꯇꯝꯒꯦꯅ ꯂꯥꯛꯄꯅꯤ꯫ ꯇꯝꯃꯨ, ꯇꯝꯃꯨ, ꯀꯔꯤ ꯄꯥꯎꯅꯣ? ꯑꯂꯤꯒ ꯃꯥꯒ ꯈꯠꯅꯕꯒꯤ, ꯋꯥꯔꯧꯅꯕꯒꯤ ꯄꯥꯎꯗꯨ, ꯋꯥꯔꯤꯗꯨ ꯂꯤꯔꯦ꯫ ꯂꯤꯔꯕ ꯃꯇꯨꯡꯗ ꯏꯕꯨꯡꯉꯣꯅ ꯇꯥꯔꯒ, "ꯐꯥꯇꯤꯃꯥ, ꯅꯪꯒꯤ ꯅꯨꯄꯥ ꯑꯂꯤꯅ ꯑꯋꯣꯏꯕꯃꯛ ꯅꯪꯉꯣꯟꯗ ꯃꯥꯐ ꯇꯧꯔꯕ꯭ꯔꯥ? ꯀꯣꯛꯄꯤꯔꯕ꯭ꯔꯥ?" "ꯕꯕꯥ, ꯀꯣꯛꯄꯤꯔꯛꯑꯦ꯫ ꯑꯗꯨꯒꯤ ꯍꯔꯥꯎꯕꯗꯨꯅꯤ ꯕꯕꯥꯗ ꯂꯤꯒꯦꯅ ꯂꯥꯛꯏꯕꯁꯤ꯫" "ꯑꯋꯣꯏꯕꯃꯛ ꯀꯣꯛꯄꯤꯔꯕ꯭ꯔꯥ?" "ꯀꯣꯛꯄꯤꯔꯛꯑꯦꯅꯦ ꯕꯕꯥ꯫" "ꯑꯋꯣꯏꯕꯃꯛ ꯑꯂꯤ ꯈꯨꯁꯤ ꯑꯣꯏꯈ꯭ꯔꯦ?" "ꯈꯨꯁꯤ ꯑꯣꯏꯍꯧꯔꯦ ꯕꯕꯥ꯫" "ꯐꯥꯇꯤꯃꯥ, ꯃꯨꯟꯅ ꯇꯥꯎ, ꯃꯨꯟꯅ ꯇꯥꯎ꯫ ꯀꯔꯤꯒꯨꯝꯕꯁꯤꯡ ꯅꯪꯒꯤ ꯑꯂꯤꯅ ꯅꯪꯉꯣꯟꯗ ꯃꯥꯐ ꯇꯧꯗꯕꯤ, ꯅꯪꯉꯣꯟꯗ ꯋꯥꯔꯧꯔꯒ ꯂꯩꯕ, ꯃꯥꯐ ꯇꯧꯗ꯭ꯔꯤꯉꯩ ꯃꯔꯛꯇ ꯅꯪꯒꯤ ꯃꯧꯠ ꯑꯣꯏꯕ ꯇꯥꯔꯕꯗꯤ, ꯏꯄꯥꯅ ꯅꯪꯒꯤ ꯖꯅꯥꯖꯥꯒꯤ ꯅꯃꯥꯖ ꯁꯣꯜꯂꯣꯏꯗꯕꯅꯤꯀꯣ" ꯍꯥꯏꯅ ꯍꯥꯏꯔꯛꯑꯦ꯫ "ꯏꯄꯥꯅ ꯅꯪꯒꯤ ꯖꯅꯥꯖꯥꯒꯤ ꯅꯃꯥꯖ ꯁꯣꯜꯂꯣꯏꯗꯕꯅꯤꯀꯣ" ꯍꯥꯏꯔꯛꯏ꯫ ꯏꯃꯥ ꯏꯟꯗꯣꯜ ꯏꯆꯦ ꯃꯤꯆꯜꯁꯤꯡ, ꯌꯥꯝꯅ ꯁꯦꯕꯥ ꯇꯧꯍꯟꯅꯤꯡꯗꯅ ꯅꯠꯇꯦ꯫ ꯑꯗꯣꯝꯗ ꯑꯃꯨꯛꯀ ꯗꯤꯟꯒꯤ ꯏꯜꯝ ꯑꯗꯨ ꯋꯥꯠꯄꯒꯤ ꯃꯔꯝꯗꯒꯤ ꯑꯃꯨꯛ ꯅꯔꯚꯁ ꯆꯠꯈꯤꯕ ꯌꯥꯏ꯫ ꯁꯦꯕꯥ ꯇꯧꯗ꯭ꯔꯕꯁꯨ ꯏꯁꯥꯅ ꯁꯦꯕꯥ ꯇꯧꯔꯒ ꯆꯠꯂꯤꯅ, ꯁꯋꯥꯕꯇꯨ ꯂꯧꯖꯧ ꯍꯥꯏꯕꯒꯤ ꯋꯥꯅꯤ, ꯅꯦꯀꯤꯗꯨ ꯂꯧꯖꯧ ꯍꯥꯏꯕꯒꯤ ꯋꯥꯅꯤ, ꯖꯟꯅꯠꯇ ꯆꯠꯄꯗ ꯀꯣꯝꯅ ꯆꯠꯆꯧ ꯍꯥꯏꯕꯒꯤ ꯋꯥꯅꯤ꯫ ꯌꯥꯝꯅ ꯁꯦꯕꯥ ꯇꯧꯍꯟꯅꯤꯡꯗꯅ ꯅꯠꯇꯦ꯫ ꯅꯪ ꯂꯧꯗ꯭ꯔꯤꯉꯩ ꯃꯇꯝꯗꯁꯨ ꯏꯁꯥꯅ ꯁꯦꯕꯥ ꯇꯧꯔꯛꯏ, ꯂꯧꯔꯕ ꯃꯇꯨꯡꯗꯁꯨ ꯑꯗꯨꯝ ꯇꯧꯕꯗ ꯀꯩꯁꯨ ꯄ꯭ꯔꯣꯕ꯭ꯂꯦꯝ ꯅꯠꯇꯦ, ꯅꯠꯇ꯭ꯔꯅꯦ? ꯀꯩꯁꯨ ꯄ꯭ꯔꯣꯕ꯭ꯂꯦꯝ ꯅꯠꯇꯦ꯫ ꯑꯗꯨꯅ ꯅꯨꯄꯤꯅ ꯌꯦꯡꯉꯒ ꯄꯨꯡ 24ꯒꯤ ꯃꯇꯝꯗ ꯌꯦꯡꯉꯒ ꯂꯩꯒꯗꯕ, ꯊꯃꯣꯏꯒꯤ ꯃꯅꯨꯡꯗ ꯈꯜꯂꯒ ꯂꯩꯒꯗꯕꯁꯦ ꯀꯅꯥꯅꯣ ꯍꯥꯏꯕ ꯃꯇꯝꯗ, ꯑꯩꯒꯤ ꯅꯨꯄꯥꯗꯨ ꯑꯗꯨꯈꯛ ꯈꯟꯕ ꯌꯥꯒꯅꯤ꯫ ꯑꯩꯒꯤ ꯅꯨꯄꯥꯗꯨꯈꯛ ꯊꯃꯣꯏꯒꯤ ꯀꯥꯆꯤꯟꯗ ꯊꯝꯕ ꯌꯥꯒꯅꯤ, ꯃꯤꯠꯀꯤ ꯃꯥꯡꯗ ꯊꯝꯕ ꯌꯥꯒꯅꯤ꯫ ꯑꯇꯩ ꯅꯨꯄꯥ ꯑꯃ ꯐꯥꯎꯕ ꯎꯕ ꯍꯔꯥꯝꯅꯤ꯫ ꯑꯇꯩ ꯅꯨꯄꯥ ꯑꯃ ꯐꯥꯎꯕ ꯎꯕ ꯍꯔꯥꯝꯅꯤ, ꯑꯣꯔ ꯌꯦꯡꯕ ꯍꯔꯥꯝꯅꯤ꯫ ꯑꯩꯒꯤ ꯅꯨꯄꯥꯗꯣ ꯃꯁꯛ ꯊꯤꯕ ꯅꯨꯄꯥ ꯑꯣꯏꯁꯅꯨ, ꯑꯩꯒꯤ ꯅꯨꯄꯥꯗꯣ ꯔꯤꯛꯁꯣ ꯊꯧꯕ ꯅꯨꯄꯥ ꯑꯣꯏꯁꯅꯨ, ꯑꯩꯒꯤ ꯅꯨꯄꯥꯗꯣ ꯂꯥꯏꯔꯕ ꯅꯨꯄꯥ ꯑꯣꯏꯁꯅꯨ, ꯅꯨꯄꯤ ꯑꯩꯅ ꯈꯟꯒꯗꯕꯗꯤ ꯃꯥꯂꯦꯝꯗ ꯂꯩꯔꯤꯕ ꯅꯨꯄꯥ ꯄꯨꯝꯅꯃꯛꯇꯒꯤ ꯑꯩꯒꯤ ꯅꯨꯄꯥ ꯔꯤꯛꯁꯥ ꯊꯧꯕꯁꯦ ꯑꯁꯤꯒꯤꯁꯤꯅ ꯍꯦꯜꯂꯤ ꯍꯥꯏꯅ ꯈꯟꯒꯗꯕꯅꯤ꯫ ꯑꯗꯨꯒꯤ ꯃꯇꯝꯗꯗꯤ ꯅꯨꯄꯤꯒꯤ ꯗꯤꯜꯗ ꯅꯨꯄꯥ ꯃꯁꯛ ꯐꯖꯕꯒꯤ ꯋꯥꯈꯜꯁꯨ ꯂꯥꯛꯑꯔꯣꯏ, ꯑꯃꯗꯤ ꯆꯥ ꯁꯦꯠꯄꯒꯤ ꯋꯥꯈꯜꯁꯨ ꯂꯥꯛꯑꯔꯣꯏ, ꯀꯣꯏꯕ ꯑꯃ ꯐꯥꯎꯕ ꯂꯥꯛꯑꯔꯣꯏ꯫ ꯂꯥꯛꯇꯅꯕꯒꯤꯗꯃꯛꯇꯅꯤ ꯁꯤꯒꯤ ꯍꯤꯗꯥꯛꯁꯤ꯫ ꯑꯩꯒꯤ ꯅꯨꯄꯥꯁꯤꯅ ꯃꯥꯂꯦꯝꯗ ꯂꯩꯔꯤꯕ ꯅꯨꯄꯥ ꯈꯨꯗꯤꯡꯃꯛꯇꯒꯤ ꯍꯦꯜꯂꯤ ꯍꯥꯏꯅ ꯈꯜꯂꯒ ꯌꯨꯝ ꯄꯥꯟꯒꯅꯤ꯫ ꯑꯗꯨꯒꯤ ꯅꯨꯄꯤꯗꯣ, ꯃꯗꯨꯒꯤꯗꯨ ꯈꯨꯗꯥꯅ ꯈꯥꯁꯇ ꯃꯄꯨꯟꯁꯤ ꯃꯧꯠꯀꯤ ꯄꯨꯟꯁꯤꯗꯨ ꯃꯗꯨ ꯂꯥꯛꯇꯨꯅ ꯃꯧꯠ ꯑꯣꯏꯔꯛꯑꯦꯅꯦ꯫ ꯃꯧꯠ ꯑꯣꯏꯔꯛꯄ ꯃꯇꯝꯗ ꯃꯥꯒꯤ ꯋꯥꯈꯜꯗꯨꯗꯤ ꯍꯤꯁꯥꯕ ꯇꯧꯒꯅꯤ ꯑꯜꯂꯥꯍꯅ꯫ ꯐꯩꯁꯂꯥ ꯇꯧꯒꯅꯤ ꯃꯥꯒꯤ ꯋꯥꯈꯜꯗꯨꯗ꯫ ꯆꯨꯝꯅ ꯈꯜꯂꯒ ꯂꯩꯕꯤ ꯅꯨꯄꯤꯅꯤꯅ ꯐꯩꯁꯂꯥ ꯀꯔꯤ ꯇꯧꯒꯅꯤ? ꯖꯟꯅꯠꯀꯤ ꯐꯩꯁꯂꯥ ꯇꯧꯒꯅꯤ꯫ ꯏꯄꯥ ꯏꯄꯟ ꯏꯆꯤꯜ ꯏꯅꯥꯎꯁꯤꯡ, ꯖꯟꯅꯠꯀꯤ ꯐꯩꯁꯂꯥ ꯇꯧꯒꯅꯤ꯫ ꯔꯤꯋꯥꯌꯠꯇ ꯂꯥꯛꯏ, ꯅꯨꯄꯤ ꯑꯃ ꯁꯣꯔꯣꯛꯇ ꯊꯣꯔꯛꯄ ꯑꯣꯏꯔꯣ, ꯖꯍꯥ ꯀꯍꯤꯗ ꯆꯠꯄ ꯑꯣꯏꯔꯣ, ꯃꯥꯒ ꯂꯧꯅ ꯂꯩꯅꯕ ꯌꯥꯕ ꯅꯨꯄꯥ ꯑꯃꯅ ꯃꯥꯒꯤ ꯄꯔꯗꯥꯒꯤ ꯁꯔꯨꯛ ꯈꯔ, ꯀꯣꯛꯀꯤ ꯁꯝꯅꯤ ꯈꯪꯗꯦ, ꯅꯥꯔꯨꯝꯅꯤ ꯈꯪꯗꯦ, ꯑꯦꯅꯤ ꯎꯈ꯭ꯔꯦꯅꯦ꯫ ꯈꯨꯗꯥꯒꯤ ꯀꯁꯝ, ꯑꯗꯨꯒꯤ ꯖꯤꯁꯝꯗꯣ ꯃꯗꯨ ꯔꯣꯖꯦ ꯀꯌꯥꯃꯠꯀꯤ ꯅꯨꯃꯤꯠꯇ ꯄꯥꯏꯆꯅ ꯀꯣꯠꯂꯒ ꯗꯨꯖꯛꯇ ꯂꯪꯊꯈꯤꯒꯅꯤ꯫ ꯑꯗꯨꯒꯤ ꯍꯤꯁꯥꯗꯣ, ꯑꯗꯨꯒꯤ ꯁꯔꯨꯛꯇꯣ ꯖꯟꯅꯠ ꯆꯠꯄ ꯍꯔꯥꯝꯅꯤ, ꯏꯄꯥ ꯏꯄꯨ ꯏꯆꯤꯟ ꯏꯅꯥꯎꯁꯤꯡ꯫ ꯖꯟꯅꯠ ꯆꯠꯄ ꯍꯔꯥꯝ꯫ ꯄꯥꯏꯆꯅ ꯀꯣꯠꯀꯅꯤ꯫ ꯄꯥꯏꯆꯅ ꯀꯣꯠꯂ ꯀꯣꯠꯂꯒ ꯅꯨꯄꯥ ꯑꯇꯣꯞꯄꯅ ꯎꯈꯤꯕ ꯁꯔꯨꯛ ꯃꯈꯩꯗꯣ ꯀꯣꯠꯂ ꯀꯣꯠꯂꯒ ꯖꯍꯟꯅꯝꯗ ꯂꯪꯊꯒꯅꯤ, ꯀꯣꯠꯂ ꯀꯣꯠꯂꯒ ꯖꯍꯟꯅꯝꯗ ꯂꯪꯊꯒꯅꯤ꯫ ꯃꯔꯝꯗꯤ ꯖꯟꯅꯠ ꯍꯥꯏꯕꯁꯤꯗꯤ ꯑꯁꯦꯡꯕꯒꯤ ꯃꯐꯝꯅꯤ꯫ ꯖꯟꯅꯠꯀꯤ ꯃꯅꯨꯡꯗ ꯐꯠꯇꯕ ꯆꯪꯕ ꯌꯥꯕ ꯅꯠꯇꯦ꯫ ꯑꯗꯨꯅ ꯐꯠꯇꯕ ꯑꯗꯨꯒꯤ ꯁꯔꯨꯛꯇꯣ ꯖꯟꯅꯠꯇ ꯆꯪꯍꯜꯂꯣꯏ, ꯀꯣꯠꯂꯒ ꯄꯥꯏꯆꯅ ꯀꯣꯠꯂꯒ ꯖꯍꯟꯅꯝꯗ ꯂꯪꯊꯈꯤꯒꯅꯤ꯫ ꯃꯁꯤ ꯉꯁꯤ ꯃꯅꯤꯄꯨꯔꯗꯒꯤ ꯂꯥꯛꯄ ꯀꯥꯔꯤ ꯁꯍꯥꯕꯨꯗꯤꯟꯅ ꯍꯥꯏꯔꯤꯕ ꯋꯥꯐꯝꯁꯦ, ꯔꯣꯖꯦ ꯀꯌꯥꯃꯠꯀꯤ ꯅꯨꯃꯤꯠꯇ ꯏꯃꯥ ꯏꯟꯗꯣꯜ ꯏꯆꯦ ꯃꯤꯆꯜꯁꯤꯡ ꯄꯨꯔꯒ ꯂꯥꯛꯄꯤꯌꯨ, ꯑꯃꯜ ꯇꯧꯔꯒ ꯂꯥꯛꯄꯤꯌꯨ꯫ ꯑꯩꯒ ꯂꯦꯞꯃꯤꯟꯅꯁꯤ ꯔꯣꯖꯦ ꯀꯌꯥꯃꯠꯀꯤ ꯅꯨꯃꯤꯠꯇ꯫ ꯑꯃꯜ ꯇꯧꯕꯤ ꯅꯨꯄꯤꯁꯤꯡꯗꯣ, ꯃꯦꯁꯥꯝ ꯅꯪꯅ ꯍꯥꯏꯕꯗꯒꯤ ꯀꯤꯔꯛꯄꯗꯒꯤ ꯇꯣꯕꯥ ꯇꯤꯂꯥ ꯇꯧꯔꯦ ꯍꯥꯏꯔꯒ ꯑꯩꯒꯤ ꯅꯨꯄꯥꯒꯤ ꯁꯦꯕꯥ ꯐꯖꯅ ꯇꯧꯔꯒ ꯂꯥꯛꯆꯔꯕꯅꯤ꯫ ꯀꯅꯥꯒꯨꯝꯕ ꯅꯨꯄꯥ ꯑꯃ ꯐꯥꯎꯕꯗ ꯌꯦꯡꯈꯤꯕ ꯂꯩꯇꯦ, ꯃꯤꯠ ꯇꯥꯡꯈ꯭ꯔꯕꯅꯤ ꯍꯥꯏꯅ ꯃꯇꯝꯗꯨꯗ ꯑꯜꯂꯥꯍꯅ ꯍꯪꯒꯅꯤ, "ꯑꯦ ꯕꯟꯗꯤ, ꯅꯪꯅ ꯇꯧꯔꯤꯕ ꯑꯃꯜꯁꯦ ꯀꯅꯥꯅ ꯇꯥꯛꯄꯗꯒꯤꯅꯣ? ꯀꯅꯥꯅ ꯍꯥꯏꯕꯗꯒꯤꯅꯣ?" ꯃꯇꯝꯗꯨꯗ ꯑꯩꯒꯤ ꯃꯤꯡ ꯄꯟꯒꯅꯤ꯫ ꯐꯔꯦ, ꯃꯥꯒꯤ ꯌꯥꯊꯪꯗꯒꯤ ꯑꯗꯨ ꯐꯥꯎꯕ ꯅꯪꯅ ꯑꯃꯜ ꯇꯧꯔꯛꯑꯕꯅꯤꯅ ꯅꯪꯒꯤ ꯃꯦꯁꯥꯞꯁꯨ ꯅꯪꯁꯨ ꯅꯪꯒꯤ ꯅꯨꯄꯥꯁꯨ ꯄꯨꯟꯅ ꯖꯟꯅꯠꯀꯤ ꯃꯅꯨꯡꯗ ꯆꯪꯃꯤꯟꯅꯔꯣꯏꯅ ꯍꯤꯁꯥꯕ ꯇꯧꯗꯕꯤꯗ ꯆꯪꯍꯟꯒꯅꯤ꯫ ꯑꯩꯅ ꯏꯄꯥ ꯏꯄꯨ ꯏꯆꯤꯟ ꯏꯅꯥꯎꯁꯤꯡ, ꯃꯗꯨꯒꯤ ꯃꯅꯨꯡꯗ ꯆꯟꯅꯅꯕꯒꯤꯗꯃꯛꯇ ꯉꯁꯤ ꯃꯅꯤꯄꯨꯔ ꯊꯥꯗꯣꯛꯑꯒ ꯅꯨꯡꯒꯩꯒꯤ ꯉꯁꯤ ꯑꯕꯗꯨꯜ ꯃꯅꯥꯟꯒꯤ ꯌꯨꯝ ꯑꯁꯤꯗ ꯂꯥꯛꯑꯒ ꯄꯨꯝꯅꯃꯛꯀꯤ ꯃꯥꯡꯗ ꯊꯦꯡꯂꯕ ꯃꯇꯝ ꯑꯁꯤꯗ ꯐꯝꯃꯤꯕꯁꯦ ꯏꯃꯥ ꯏꯟꯗꯣꯜ ꯏꯆꯦ ꯃꯤꯆꯜꯁꯤꯡ ꯃꯃꯜ ꯂꯩꯍꯟꯁꯤ꯫ ꯃꯃꯜ ꯂꯩꯍꯟꯁꯤ, ꯂꯥꯛꯄꯒꯤ ꯃꯃꯜ ꯂꯩꯍꯟꯁꯤ, ꯅꯈꯣꯏꯒꯤ ꯎꯅꯕꯒꯤ ꯃꯃꯜ ꯂꯩꯍꯟꯁꯤ, ꯑꯃꯁꯨꯡ ꯐꯝꯃꯤꯟꯅꯕꯒꯤ ꯃꯃꯜ ꯂꯩꯍꯟꯁꯤ꯫ ꯐꯥꯇꯤꯃꯥ ꯔꯗꯤꯌꯜꯂꯥꯍꯨ ꯇꯥꯂꯥ ꯑꯟꯍꯥꯅ ꯇꯧꯗꯕ ꯊꯕꯛ ꯑꯗꯨꯕꯨ ꯉꯁꯤ ꯏꯃꯥꯁꯤꯡꯅ ꯇꯧꯕ ꯍꯧꯅꯕ꯭ꯔꯣ? ꯐꯥꯇꯤꯃꯥ ꯔꯗꯤꯌꯜꯂꯥꯍꯨ ꯇꯥꯂꯥ ꯑꯟꯍꯥꯅ ꯆꯠꯇꯕ ꯋꯥꯐꯝꯗꯨꯕꯨ ꯉꯁꯤꯒꯤ ꯃꯧ ꯅꯍꯥꯁꯤꯡꯅ ꯆꯠꯄ ꯍꯧꯅꯕ꯭ꯔꯣ? ꯐꯥꯇꯤꯃꯥ ꯔꯗꯤꯌꯜꯂꯥꯍꯨ ꯇꯥꯂꯥ ꯑꯟꯍꯥꯅ ꯉꯥꯡꯗꯕ ꯋꯥꯐꯝꯗꯨꯕꯨ ꯉꯁꯤꯒꯤ ꯃꯧ ꯅꯨꯄꯤꯁꯤꯡꯅ ꯉꯥꯡꯕ ꯍꯧꯅꯕ꯭ꯔꯣ? ꯑꯜ ꯑꯌꯥꯖ ꯕꯤꯜꯂꯥ, ꯁꯨꯝꯃ ꯑꯌꯥꯖ ꯕꯤꯜꯂꯥ, ꯇꯣꯕꯥ ꯇꯤꯂꯥ ꯇꯧꯊꯣꯛꯑꯒ ꯉꯁꯤꯃꯛ ꯑꯩꯒꯤ ꯅꯨꯄꯥꯗ ꯆꯪꯁꯤꯜꯂꯒ ꯃꯥꯐꯤ ꯃꯥꯡꯒꯤꯁꯤ, ꯃꯥꯐ ꯇꯧꯍꯟꯁꯤ, ꯑꯗꯨꯒ ꯅꯨꯄꯥꯗꯨꯒꯤ ꯃꯈꯣꯡꯗꯣ ꯉꯥꯏꯍꯥꯛꯇꯪ ꯄꯥꯏꯕꯤꯁꯤ, ꯅꯨꯄꯥꯗꯨꯒꯤ ꯃꯈꯨꯠꯇꯣ ꯉꯥꯏꯍꯥꯛꯇꯪ ꯄꯥꯏꯕꯤꯁꯤ, ꯑꯗꯨꯒꯤꯗꯨꯗ ꯅꯨꯄꯤꯅ ꯐꯪꯒꯗꯕ ꯁꯋꯥꯕꯁꯦ ꯁꯅꯥ ꯇꯣꯂꯥ 7 ꯑꯜꯂꯥꯍꯒꯤ ꯂꯝꯕꯤꯗ ꯁꯗꯀꯥ ꯇꯧꯕꯒꯤ ꯁꯋꯥꯕ ꯐꯪꯒꯅꯤ꯫ ꯁꯨꯕꯍꯥꯅꯜꯂꯥꯍ꯫ ꯁꯅꯥ ꯇꯣꯂꯥ 7 ꯑꯜꯂꯥꯍꯒꯤ ꯂꯝꯕꯤꯗ ꯁꯗꯀꯥ ꯇꯧꯕꯒꯤ ꯁꯋꯥꯕ ꯐꯪꯒꯅꯤ꯫ ꯑꯗꯨꯒ ꯅꯨꯄꯤ ꯑꯄꯪꯕꯤꯅꯤ, ꯃꯥꯗꯤ ꯏꯀꯥꯏꯒꯟꯕꯤꯅꯤ, ꯑꯄꯪꯕꯤꯅꯤ, ꯀꯩꯁꯨ ꯅꯠꯇꯕꯗꯗꯤ ꯂꯣꯏꯅꯃꯛ ꯁꯦꯕꯥ ꯇꯧꯅꯔꯤꯀꯣ꯫ ꯑꯗꯨꯒ ꯍꯥꯏꯔꯤꯕ ꯈꯣꯡꯁꯦ ꯑꯝꯇ ꯄꯥꯏꯔ ꯂꯥꯎ, ꯀꯣꯛꯁꯦ ꯑꯝꯇ ꯃꯥꯂꯤꯁ ꯇꯧ, ꯍꯛꯆꯥꯡꯁꯦ ꯑꯝꯇ ꯅꯝꯃꯣꯏꯅ ꯁꯤꯒꯤ ꯋꯥꯐꯝꯗꯗꯤ ꯀꯔꯤꯝꯇ ꯇꯧꯗꯦ꯫ ꯑꯗꯨꯗꯤ ꯀꯧꯖꯜꯂꯁꯤ, ꯂꯥꯎ, ꯃꯃꯥ ꯂꯥꯎ, ꯆꯪꯁꯤꯜꯂꯛꯑꯣ, ꯆꯪꯁꯤꯜꯂꯛꯑꯣ, ꯑꯩꯒꯤ ꯈꯣꯡꯁꯤ ꯄꯥꯏꯌꯨ, ꯄꯥꯏꯍꯟꯁꯤ꯫ ꯑꯩꯒꯤ ꯈꯣꯡꯁꯤ ꯄꯥꯏꯌꯨ, ꯑꯩꯒꯤ ꯀꯣꯛꯁꯤ ꯅꯝꯃꯨ, ꯑꯩꯒꯤ ꯈꯨꯠꯁꯤ ꯄꯥꯏꯌꯨ꯫ ꯊꯧꯊꯥꯔꯒ ꯄꯥꯏꯍꯜꯂꯒꯅ ꯅꯨꯄꯤꯅ ꯐꯪꯒꯗꯧꯔꯤꯕ ꯁꯋꯥꯕꯁꯦ ꯆꯥꯟꯗꯤ ꯇꯣꯂꯥ 7 ꯑꯜꯂꯥꯍꯒꯤ ꯂꯝꯕꯤꯗ ꯁꯗꯀꯥ ꯇꯧꯕꯒꯤ ꯁꯋꯥꯕ ꯐꯪꯒꯅꯤ꯫ ꯁꯨꯕꯍꯥꯅꯜꯂꯥꯍ꯫ ꯍꯥꯏꯗꯕꯤꯗ, ꯊꯧꯊꯥꯗꯕꯤꯗ ꯄꯥꯏꯔꯒꯅ ꯁꯅꯥ ꯇꯣꯂꯥ 7 ꯑꯜꯂꯥꯍꯒꯤ ꯂꯝꯕꯤꯗ ꯁꯗꯀꯥ ꯇꯧꯕꯒꯤ ꯁꯋꯥꯕ, ꯊꯧꯊꯥꯔꯒ ꯄꯥꯏꯍꯜꯂꯒꯅ ꯆꯥꯟꯗꯤ ꯇꯣꯂꯥ 7 ꯑꯜꯂꯥꯍꯒꯤ ꯂꯝꯕꯤꯗ ꯁꯗꯀꯥ ꯇꯧꯕꯒꯤ ꯁꯋꯥꯕ꯫ ꯃꯥꯡꯍꯜꯂꯅꯨ ꯏꯃꯥ ꯏꯟꯗꯣꯜ ꯏꯆꯦꯝ ꯏꯆꯜꯁꯤꯡ ꯑꯃꯗꯤ ꯅꯧꯅ ꯌꯨꯝ ꯄꯥꯜꯂꯤꯕ ꯅꯨꯄꯥ ꯅꯨꯄꯤꯁꯤꯡ, ꯋꯥꯀꯤꯌꯥꯁꯤ ꯏꯁꯥ ꯏꯁꯥꯒꯤ ꯗꯥꯏꯔꯤꯗ ꯔꯦꯀꯣꯔꯗ ꯇꯧ, ꯏꯟꯁꯥ ꯑꯜꯂꯥꯍ꯫ ꯖꯟꯅꯠ ꯐꯥꯎꯕ ꯗꯥꯏꯔꯤꯗꯨꯁꯨ ꯆꯠꯀꯗꯧꯔꯤꯕꯅꯤ, ꯖꯟꯅꯠ ꯐꯥꯎꯕ ꯗꯥꯏꯔꯤꯗꯨ ꯆꯠꯀꯗꯧꯔꯤꯕꯅꯤ꯫ ꯑꯗꯨꯒꯤ ꯋꯥꯐꯝꯗꯣ ꯑꯜꯂꯥꯍꯅ ꯎꯔꯒ, ꯕꯟꯗꯥꯅ ꯁꯤ ꯐꯥꯎꯕ ꯆꯦꯛꯁꯤꯟꯅ ꯍꯣꯠꯅꯖꯕ, ꯕꯟꯗꯤꯅ ꯁꯤ ꯐꯥꯎꯕ ꯆꯦꯛꯁꯤꯟꯅ ꯍꯣꯠꯅꯖꯕ, ꯃꯈꯣꯏ ꯑꯅꯤꯗ ꯑꯩꯅ ꯑꯋꯥꯕ ꯄꯤꯕ ꯍꯧꯅꯗꯦ ꯍꯥꯏꯗꯅ ꯑꯜꯂꯥꯍꯒꯤ ꯔꯍꯃꯠ ꯀꯔꯝꯅ ꯖꯟꯅꯠꯇ ꯄꯨꯁꯟꯕꯤꯒꯗꯧꯔꯤꯕꯅꯤ, ꯏꯟꯁꯥ ꯑꯜꯂꯥꯍ꯫ ꯑꯗꯨꯒꯤ ꯃꯅꯨꯡꯗ ꯉꯁꯤꯒꯤ ꯀꯨꯜꯂꯨ ꯃꯣꯃꯤꯅꯤꯟ, ꯃꯣꯃꯤꯅꯥꯠ, ꯃꯨꯁꯂꯤꯃꯤꯟ, ꯃꯨꯁꯂꯤꯃꯥꯠ ꯂꯣꯏꯅꯃꯛ ꯆꯜꯍꯟꯕꯤꯕ ꯑꯣꯏꯁꯅꯨ꯫ اللهم صل على سيدنا ومولانا محمد وعلى آل سيدنا.